ꯊꯧꯔꯝ ꯇꯥꯕꯤꯔꯝꯂꯤꯕꯁꯤꯡ ꯁꯉꯥꯏ ꯀ꯭ꯋꯤꯖꯅ ꯑꯃꯨꯛꯀ ꯍꯟꯅ ꯇꯔꯥꯝꯅ ꯑꯣꯛꯆꯔꯤ, ꯈꯨꯔꯨꯝꯖꯔꯤ꯫ ꯈꯨꯗꯣꯜ ꯇꯝꯖꯔꯤ ꯁꯉꯥꯏ ꯀ꯭ꯋꯤꯖꯀꯤ 545ꯁꯨꯕ ꯇꯥꯡꯀꯛ꯫ ꯇꯥꯡꯀꯛꯁꯤꯗ ꯃꯃꯥꯡꯒꯤ ꯇꯥꯡꯀꯛ, ꯍꯥꯏꯕꯗꯤ ꯁꯉꯥꯏ ꯀ꯭ꯋꯤꯖ 544ꯁꯨꯕ ꯇꯥꯡꯀꯛꯇ ꯍꯪꯖꯈꯤꯕ ꯋꯥꯍꯪꯁꯤꯡ ꯄꯥꯎꯈꯨꯝꯒ ꯂꯣꯏꯅꯅ ꯈꯪꯃꯤꯟꯅꯔꯒ, ꯑꯆꯨꯝꯕ ꯄꯥꯎꯈꯨꯝ ꯊꯥꯕꯤꯔꯛꯈꯤꯕ ꯃꯤꯑꯣꯏꯁꯤꯡ ꯀꯅꯥ ꯀꯅꯥꯅꯣ ꯍꯥꯏꯕ ꯊꯝꯖꯕꯒ ꯂꯣꯏꯅꯅ, ꯃꯃꯥꯡ ꯊꯥ, ꯍꯥꯏꯕꯗꯤ 2020ꯒꯤ ꯑꯍꯥꯟꯕ ꯊꯥ ꯑꯣꯏꯔꯤꯕ ꯖꯅꯋꯥꯔꯤ ꯊꯥꯒꯤ ꯂꯛꯀꯤ ꯋꯤꯅꯔ ꯑꯣꯏꯗꯨꯅ ꯂꯤꯂꯣꯡ ꯆꯥꯖꯤꯡ ꯃꯥꯏꯔꯦꯟꯈꯣꯡꯗ ꯂꯩꯕ ꯂꯩꯁꯥꯡꯊꯦꯝ ꯕꯤꯖꯟ ꯀꯥꯔꯄꯦꯟꯇ꯭ꯔꯤ ꯋꯥꯔꯛꯁꯀꯤ ꯄ꯭ꯔꯣꯄꯥꯏꯇꯔ, ꯂꯩꯁꯥꯡꯊꯦꯝ ꯕꯤꯖꯟꯅ ꯁ꯭ꯄꯣꯟꯁꯔ ꯇꯧꯕ ꯄ꯭ꯔꯥꯏꯖ ꯐꯪꯂꯕ ꯆꯉꯥꯃꯈꯥ ꯃꯩꯁꯅꯥꯝ ꯂꯩꯀꯥꯏꯗꯒꯤ ꯑꯦꯝ ꯕꯨꯙꯁꯤꯡꯒ ꯑꯩꯈꯣꯏꯒꯤ ꯃꯤꯍꯨꯠꯁꯤꯡꯒ ꯎꯅꯗꯨꯅ ꯋꯥꯔꯤ ꯁꯥꯕ ꯑꯁꯤ ꯇꯥꯍꯟꯖꯔꯒ, ꯇꯥꯡꯀꯛꯁꯤꯒꯤ, ꯍꯥꯏꯕꯗꯤ ꯁꯉꯥꯏ ꯀ꯭ꯋꯤꯖ 545ꯁꯨꯕꯒꯤ ꯋꯥꯍꯪꯁꯤꯡ ꯍꯥꯏꯔꯤꯕꯁꯤꯡ ꯑꯁꯤ ꯃꯊꯪ ꯃꯊꯪ ꯈꯨꯗꯣꯜ ꯇꯝꯖꯒꯗꯧꯔꯤꯕꯅꯤ꯫ ꯑꯍꯥꯟꯕꯁꯤ ꯃꯃꯥꯡꯒꯤ ꯇꯥꯡꯀꯛ ꯁꯉꯥꯏ ꯀ꯭ꯋꯤꯖ 544ꯁꯨꯕꯗ ꯍꯪꯖꯈꯤꯕ ꯋꯥꯍꯪꯁꯤꯡ ꯄꯥꯎꯈꯨꯝꯒ ꯂꯣꯏꯅꯅ ꯑꯃꯨꯛꯇꯪ ꯃꯊꯪ ꯃꯊꯪ ꯊꯝꯖꯔꯛꯀꯦ꯫ ꯑꯍꯥꯟꯕ ꯑꯣꯏꯅ ꯍꯪꯖꯈꯤꯕ ꯋꯥꯍꯪ ꯑꯗꯨꯗꯤ, ꯌꯦꯜꯍꯧꯉꯩꯒꯤ ꯋꯥꯔꯤ ꯈꯣꯡꯒꯨꯜ ꯂꯤꯔꯛꯄꯗ ꯅꯨꯡꯗ ꯍꯛꯇꯨꯅ ꯏꯔꯝꯕꯁꯤꯡꯅ ꯑꯆꯧꯕ ꯃꯇꯦꯡ ꯑꯃ ꯑꯣꯏꯅꯩ꯫ ꯌꯥꯝꯅ ꯉꯜꯂꯤꯉꯩ ꯃꯇꯝꯗ ꯏꯔꯝꯕꯁꯤꯡꯒꯤ ꯃꯔꯛꯇ ꯈꯣꯏꯕꯨꯗ ꯐꯪꯕ ꯁ꯭ꯇꯣꯟ ꯏꯟꯁꯀ꯭ꯔꯤꯞꯁꯟ ꯑꯍꯨꯝ ꯑꯁꯤ ꯄꯟꯕ ꯌꯥꯏ꯫ ꯏꯟꯁꯀ꯭ꯔꯤꯞꯁꯟ ꯑꯍꯨꯝ ꯑꯁꯤ ꯀꯔꯝ ꯀꯔꯝꯕ ꯅꯤꯡꯊꯧꯅ ꯏꯔꯝꯕꯅꯣ? ꯋꯥꯍꯪ ꯑꯁꯤꯒꯤ ꯑꯆꯨꯝꯕ ꯄꯥꯎꯈꯨꯝ ꯊꯝꯖꯔꯛꯀꯦ꯫ ꯍꯥꯏꯔꯤꯕ ꯅꯤꯡꯊꯧ ꯑꯍꯨꯝ ꯑꯗꯨꯗꯤ, ꯑꯍꯥꯟꯕꯗ ꯅꯤꯡꯊꯧ ꯁꯥꯃꯩꯔꯥꯡ ꯑꯃꯁꯨꯡ ꯃꯍꯥꯛꯀꯤ ꯃꯅꯥꯎꯅꯨꯄꯥ ꯊꯃꯥꯡꯂꯥꯟꯅ 5ꯁꯨꯕ ꯁꯦꯟꯆꯨꯔꯤꯗ ꯏꯔꯝꯕꯅꯤ꯫ ꯑꯅꯤꯁꯨꯕ ꯏꯔꯝꯕ ꯑꯁꯤꯅ ꯃꯩꯗꯤꯡꯉꯨ ꯀꯤꯌꯥꯝꯕꯅꯤ, ꯑꯗꯨꯒ ꯑꯍꯨꯝꯁꯨꯕꯗ ꯏꯔꯝꯕ ꯑꯁꯤꯅ ꯃꯩꯗꯤꯡꯉꯨ ꯄꯥꯏꯈꯣꯝꯕ ꯍꯥꯏꯔꯤꯕ ꯅꯤꯡꯊꯧꯁꯤꯡ ꯑꯁꯤꯅꯤ꯫ ꯑꯅꯤꯁꯨꯕ ꯑꯣꯏꯅ ꯍꯪꯖꯈꯤꯕ ꯋꯥꯍꯪ ꯑꯗꯨꯅ, ꯏꯂꯦꯛꯁꯟ ꯃꯇꯝꯗ ꯄꯣꯂꯤꯇꯤꯀꯦꯜ ꯄꯥꯔꯇꯤꯁꯤꯡꯒꯤ ꯁ꯭ꯇꯥꯔ ꯀꯦꯝꯄꯦꯅꯔꯁꯤꯡ ꯊꯝꯅꯩ꯫ ꯔꯦꯀꯣꯛꯅꯥꯏꯖ ꯄꯣꯂꯤꯇꯤꯀꯦꯜ ꯄꯥꯔꯇꯤ ꯑꯃꯒꯤ ꯁ꯭ꯇꯥꯔ ꯀꯦꯝꯄꯦꯅꯔ ꯀꯌꯥ ꯂꯩꯕ ꯌꯥꯕꯒꯦ? ꯑꯗꯨꯒ ꯔꯦꯖꯤꯁꯇꯔꯗꯤ ꯇꯧꯔꯒ ꯔꯦꯀꯣꯛꯅꯥꯏꯖꯇꯤ ꯇꯧꯗ꯭ꯔꯤꯕ ꯄꯣꯂꯤꯇꯤꯀꯦꯜ ꯄꯥꯔꯇꯤꯁꯤꯡꯒꯤ ꯑꯣꯏꯅꯗꯤ ꯁ꯭ꯇꯥꯔ ꯀꯦꯝꯄꯦꯅꯔ ꯀꯌꯥ ꯂꯩꯕ ꯌꯥꯕꯒꯦ? ꯋꯥꯍꯪ ꯑꯁꯤꯒꯤ ꯑꯆꯨꯝꯕ ꯄꯥꯎꯈꯨꯝꯅ, ꯔꯦꯀꯣꯛꯅꯥꯏꯖ ꯄꯣꯂꯤꯇꯤꯀꯦꯜ ꯄꯥꯔꯇꯤ ꯑꯃꯒꯤꯅ ꯁ꯭ꯇꯥꯔ ꯀꯦꯝꯄꯦꯅꯔ 40 ꯂꯩꯕ ꯌꯥꯏ, ꯑꯗꯨꯒ ꯔꯦꯖꯤꯁꯇꯔꯗꯤ ꯇꯧꯔꯒ ꯔꯦꯀꯣꯛꯅꯥꯏꯖ ꯇꯧꯗ꯭ꯔꯤꯕ ꯄꯣꯂꯤꯇꯤꯀꯦꯜ ꯄꯥꯔꯇꯤꯁꯤꯡꯒꯤꯅ ꯁ꯭ꯇꯥꯔ ꯀꯦꯝꯄꯦꯅꯔ 20 ꯂꯩꯕ ꯌꯥꯏ꯫ ꯋꯥꯍꯪꯁꯤꯡ ꯑꯁꯤꯒꯤꯗꯃꯛ ꯄꯥꯎꯈꯨꯝ ꯊꯥꯕꯤꯔꯛꯇꯨꯅ ꯁꯉꯥꯏ ꯀ꯭ꯋꯤꯖ ꯁꯔꯨꯛ ꯌꯥꯕꯤꯈꯤꯕꯁꯤ ꯄꯨꯟꯅ ꯄꯥꯔꯇꯤꯁꯤꯄꯦꯟꯠꯁ 63ꯅꯤ꯫ ꯁꯔꯨꯛ ꯌꯥꯕꯤꯔꯛꯈꯤꯕ ꯃꯈꯣꯏ 63 ꯑꯁꯤꯒꯤ ꯃꯔꯛꯇꯒꯤ ꯋꯥꯍꯪ ꯑꯅꯤꯃꯛꯀꯤ ꯄꯥꯎꯈꯨꯝ ꯆꯨꯝꯅ ꯊꯥꯕꯤꯔꯛꯈꯤꯕ ꯃꯤꯑꯣꯏꯁꯤꯡ ꯍꯥꯟꯅ ꯊꯝꯖꯔꯛꯀꯦ꯫ ꯀꯧꯇ꯭ꯔꯨꯛ ꯈꯨꯂꯦꯟ ꯃꯃꯥꯡ ꯂꯩꯀꯥꯏꯗꯒꯤ ꯀꯣꯔꯧ ꯁꯅꯥꯂꯦꯝꯕ, ꯀꯧꯇ꯭ꯔꯨꯛ ꯃꯅꯤꯡ ꯂꯩꯀꯥꯏꯗꯒꯤ ꯐꯤꯂꯤꯞ ꯃꯉꯥꯡ, ꯇꯤꯖꯤ ꯍꯥꯌꯔ ꯁꯦꯀꯦꯟꯗꯔꯤ ꯁ꯭ꯀꯨꯜꯗ ꯇꯝꯂꯤꯕꯤ ꯅꯤꯡꯊꯧꯖꯝ ꯃꯔꯁꯤꯀꯥ, ꯆꯉꯥꯡꯉꯩ ꯎꯆꯦꯛꯀꯣꯟ ꯑꯦꯌꯥꯔꯄꯣꯔꯠꯇꯒꯤꯅꯤ, ꯑꯍꯥꯟꯕ ꯑꯣꯏꯅ ꯁꯔꯨꯛ ꯌꯥꯕꯤꯔꯛꯄ ꯃꯥꯜꯂꯤ꯫ ꯆꯤꯉꯥꯡꯕꯝ ꯄ꯭ꯔꯥꯃꯦꯁꯣꯔꯤ, ꯇꯔꯥꯝꯅ ꯑꯣꯛꯆꯔꯤ꯫ ꯃꯊꯪ ꯑꯁꯤꯁꯨ ꯆꯉꯥꯡꯉꯩ ꯎꯆꯦꯛꯀꯣꯟ ꯑꯦꯌꯥꯔꯄꯣꯔꯠꯇꯒꯤꯅꯤ, ꯑꯍꯥꯟꯕ ꯑꯣꯏꯅ ꯁꯔꯨꯛ ꯌꯥꯕꯤꯔꯛꯄ ꯃꯥꯜꯂꯤ꯫ ꯆꯤꯉꯥꯡꯕꯝ ꯕꯤꯄꯤꯟ ꯆꯟꯗ꯭ꯔ ꯁꯤꯡ, ꯁꯉꯥꯏ ꯀ꯭ꯋꯤꯖꯇ ꯇꯔꯥꯝꯅ ꯑꯣꯛꯆꯔꯤ, ꯂꯦꯞꯇꯅ ꯁꯔꯨꯛ ꯌꯥꯕꯤꯔꯛꯎ꯫ ꯇꯧꯕꯨꯜ ꯃꯈꯥ ꯂꯩꯀꯥꯏ ꯕꯤꯁꯅꯨꯄꯨꯔꯗꯒꯤ ꯊꯣꯛꯆꯣꯝ ꯃꯤꯅꯥꯄꯇꯤ, ꯀꯩꯔꯛ ꯃꯌꯥꯏ ꯂꯩꯀꯥꯏꯗꯒꯤ ꯊꯣꯡꯒ꯭ꯔꯥꯝ ꯅꯣꯡꯄꯣꯛ ꯉꯥꯟꯕ ꯑꯃꯁꯨꯡ ꯕ꯭ꯔꯣꯖꯦꯟꯗ꯭ꯔꯣ ꯃꯩꯇꯩ, ꯏꯔꯦꯡꯕꯟ ꯃꯌꯥꯏ ꯂꯩꯀꯥꯏꯗꯒꯤ ꯃꯦꯂꯣꯗꯤ ꯁꯦꯟꯖꯝ, ꯀꯩꯔꯛ ꯇꯣꯃꯥꯜ ꯃꯈꯣꯡꯗꯒꯤ ꯔꯣꯃꯦꯟ ꯃꯩꯇꯩ, ꯁꯒꯣꯜꯕꯟ ꯃꯣꯏꯔꯥꯡ ꯍꯅꯨꯕ ꯃꯈꯥ ꯂꯩꯀꯥꯏꯗꯒꯤ ꯂꯛꯁꯃꯤ ꯈꯣꯏꯔꯣꯝ, ꯍꯥꯎꯕꯝ ꯃꯔꯛ ꯀꯩꯁꯥꯝ ꯂꯩꯀꯥꯏꯗꯒꯤ ꯈꯥꯏꯗꯦꯝ ꯔꯥꯖꯂꯛꯁꯃꯤ ꯑꯃꯗꯤ ꯈꯥꯏꯗꯦꯝ ꯕꯤꯗ꯭ꯌꯥꯂꯛꯁꯃꯤ, ꯀꯩꯔꯥꯎ ꯕꯤꯇ꯭ꯔ ꯃꯈꯥ ꯂꯧꯀ꯭ꯔꯥꯛꯄꯝ ꯂꯩꯀꯥꯏꯗꯒꯤ ꯂꯧꯀ꯭ꯔꯥꯛꯄꯝ ꯁꯨꯕꯣꯙ, ꯗꯣꯟ ꯕꯣꯁꯀꯣ ꯍꯥꯏ ꯁ꯭ꯀꯨꯜ ꯐꯌꯦꯡꯗꯒꯤ ꯅꯤꯡꯊꯧꯖꯝ ꯏꯂꯤꯖꯥ, ꯁꯒꯣꯜꯕꯟ ꯇꯦꯔꯥꯗꯒꯤ ꯁꯣꯃꯦꯟꯗ꯭ꯔꯣ ꯑꯣꯏꯅꯥꯝ, ꯁꯒꯣꯜꯕꯟ ꯈꯝꯅꯥꯝ ꯂꯩꯔꯛꯇꯒꯤ ꯃꯤꯠꯂꯥꯎꯕꯤ, ꯁꯒꯣꯜꯕꯟ ꯈꯝꯅꯥꯝ ꯂꯩꯔꯛꯇꯒꯤ ꯑꯖꯃꯂꯥ ꯑꯃꯁꯨꯡ ꯔꯣꯁꯅꯤ, ꯁꯤꯡꯖꯃꯩ ꯋꯥꯡꯃ ꯈꯦꯇ꯭ꯔꯤ ꯂꯩꯀꯥꯏ, ꯃꯣꯡꯈꯥꯡ ꯂꯝꯕꯤ, ꯏꯝꯐꯥꯜ ꯏꯁꯇꯒꯤ ꯅꯣꯡꯃꯩꯀꯥꯄꯝ ꯇꯦꯖꯦꯟꯗ꯭ꯔꯣ ꯁꯤꯡ, ꯍꯥꯎꯕꯝ ꯃꯔꯛ ꯀꯩꯁꯥꯝ ꯂꯩꯀꯥꯏꯗꯒꯤ ꯈꯥꯏꯗꯦꯝ ꯍꯦꯃꯣꯆꯟꯗ꯭ꯔ ꯁꯤꯡ, ꯀꯣꯡꯄꯥꯜ ꯀꯣꯡꯈꯥꯝ ꯂꯩꯀꯥꯏꯗꯒꯤ ꯑꯣꯏꯅꯥꯝ ꯌꯥꯏꯁꯅꯥꯍꯜ ꯃꯩꯇꯩ ꯑꯃꯁꯨꯡ ꯑꯣꯏꯅꯥꯝ ꯌꯥꯏꯐꯕ ꯃꯩꯇꯩ, ꯐ꯭ꯔꯦꯟꯁꯤꯞ ꯑꯦꯖꯨꯀꯦꯁꯅꯦꯜ ꯑꯦꯀꯥꯗꯃꯤ ꯈꯨꯔꯥꯏꯗꯒꯤ ꯂꯟꯆꯦꯟꯕꯤ ꯆꯅꯨ ꯑꯉꯣꯝꯖꯥꯝꯕꯝ, ꯆꯣꯡꯊꯥꯝ ꯁꯨꯔꯖꯟ ꯁꯤꯡ, ꯂꯂꯥꯝꯕꯨꯡ ꯃꯈꯣꯡ ꯔꯤꯝꯁ ꯔꯣꯗ, ꯂꯥꯏꯔꯤꯛ ꯌꯦꯡꯕꯝ ꯂꯩꯀꯥꯏꯗꯒꯤ ꯃꯪꯒꯤ ꯌꯨꯝꯈꯥꯝ, ꯀꯩꯔꯥꯎ ꯕꯤꯇ꯭ꯔ ꯃꯈꯥ ꯂꯩꯀꯥꯏꯗꯒꯤ ꯇꯥꯎꯔꯦꯝ ꯌꯥꯏꯐꯕꯤ ꯑꯃꯁꯨꯡ ꯇꯥꯎꯔꯦꯝ ꯌꯥꯏꯐꯕ, ꯇꯦꯛꯆꯝ ꯃꯃꯥꯡ ꯂꯩꯀꯥꯏꯗꯒꯤ ꯁꯣꯅꯥꯂꯤ ꯊꯣꯡꯒ꯭ꯔꯥꯝ, ꯌꯨꯝꯅꯥꯝ ꯈꯨꯅꯧ ꯃꯈꯥ ꯂꯩꯀꯥꯏꯗꯒꯤ ꯇꯥꯎꯔꯦꯝ ꯃꯤꯔꯥꯕꯥꯏ ꯗꯦꯕꯤ, ꯌꯥꯏꯔꯤꯄꯣꯛ ꯕꯤꯁꯅꯨ ꯅꯍꯥ ꯑꯋꯥꯡ ꯂꯩꯀꯥꯏꯗꯒꯤ ꯊꯥꯡꯖꯝ ꯕꯤꯖꯌꯥ ꯗꯦꯕꯤ, ꯁꯝꯕꯩ ꯃꯈꯥ ꯂꯩꯀꯥꯏꯗꯒꯤ ꯃꯥꯏꯕꯝ ꯅꯤꯂꯥꯟꯗꯣ ꯁꯤꯡ, ꯅꯤꯉꯣꯝ ꯊꯣꯡꯖꯥꯎꯗꯒꯤ ꯋꯥꯏꯈꯣꯝ ꯔꯥꯖꯦꯟ, ꯆꯤꯉꯥ ꯃꯈꯥ ꯃꯩꯁꯅꯥꯝ ꯂꯩꯀꯥꯏꯗꯒꯤ ꯑꯦꯝ ꯕꯨꯙ ꯁꯤꯡ, ꯐꯥꯔꯁ MR family line ꯀꯦꯝꯄꯁꯇꯒꯤ ꯅꯤꯡꯊꯧꯖꯝ ꯃꯅꯟꯗ, ꯄꯧꯔꯥꯕꯤ ꯄꯨꯈ꯭ꯔꯤ ꯃꯄꯥꯜ ꯏꯝꯐꯥꯜ ꯏꯁꯇꯒꯤ ꯅꯥꯎꯆꯥ ꯂꯥꯏꯈꯨꯔꯥꯝ, ꯇꯥꯌꯦꯟꯖꯝ ꯍꯦꯔꯣꯖꯤꯠ, ꯈꯥꯕꯝ ꯂꯝꯈꯥꯏꯗꯒꯤꯅꯤ, ꯀꯣꯟꯊꯥ ꯈꯥꯕꯝ ꯃꯈꯥ ꯂꯩꯀꯥꯏꯗꯒꯤ ꯊꯧꯗꯥꯝ ꯏꯃꯣꯆꯧ ꯁꯤꯡ, ꯁꯒꯣꯜꯕꯟ ꯇꯦꯔꯥꯗꯒꯤ ꯏꯕꯣꯆꯧꯕ ꯀꯣꯟꯊꯧꯖꯝ ꯑꯍꯥꯟꯕ ꯑꯣꯏꯅ ꯁꯔꯨꯛ ꯌꯥꯕꯤꯔꯛꯄꯅꯤ, ꯇꯔꯥꯝꯅ ꯑꯣꯛꯆꯔꯤ꯫ ꯍꯩꯉꯥꯡ ꯃꯌꯥꯏ ꯂꯩꯀꯥꯏꯗꯒꯤ ꯄꯤꯡꯀꯤ ꯊꯣꯛꯆꯣꯝ, KP ꯁ꯭ꯀꯨꯜꯗꯒꯤ ꯐꯤꯖꯝ ꯁꯔꯥ ꯑꯃꯁꯨꯡ ꯂꯣꯏꯕꯤ, ꯀꯛꯆꯤꯡ ꯇꯨꯔꯦꯜ ꯋꯥꯡꯃ ꯅꯤꯡꯊꯧ ꯄꯔꯦꯡꯗꯒꯤ ꯒꯪꯒꯨꯂꯤ ꯃꯣꯏꯔꯥꯡꯊꯦꯝ, ꯀꯩꯔꯥꯎ ꯋꯥꯡꯈꯦꯝ ꯈꯣꯡꯅꯥꯡ ꯃꯈꯣꯡꯗꯒꯤ ꯑꯖꯤꯠ ꯄꯨꯊꯦꯝ, ꯀꯣꯡꯕ ꯈꯨꯅꯧ ꯁ꯭ꯇꯦꯟꯗꯔꯗ ꯀꯣꯂꯦꯖ ꯃꯅꯥꯛꯇꯒꯤ ꯈꯦꯇ꯭ꯔꯤꯃꯌꯨꯝ ꯄ꯭ꯔꯦꯝꯖꯤꯠ ꯁꯤꯡ, ꯋꯥꯐꯣꯡ ꯏꯟꯊꯥꯟ ꯀꯥꯡꯄꯣꯛꯄꯤ ꯗꯤꯁꯇ꯭ꯔꯤꯛꯇꯒꯤ ꯔꯣꯃꯥꯟ ꯔꯤꯌꯥꯝꯔꯣꯏ ꯏꯟꯄꯨꯏ ꯑꯃꯁꯨꯡ ꯍꯪꯒꯨꯜ ꯃꯈꯥ ꯂꯩꯀꯥꯏꯗꯒꯤ MD ꯁꯌꯦꯗ ꯅꯋꯥꯖ꯫ ꯍꯥꯏꯔꯤꯕ ꯃꯤꯑꯣꯏꯁꯤꯡ ꯑꯁꯤꯅ ꯋꯥꯍꯪ ꯑꯅꯤꯃꯛꯀꯤ ꯄꯥꯎꯈꯨꯝ ꯆꯨꯝꯅ ꯊꯥꯕꯤꯔꯛꯈꯤꯕ ꯃꯤꯑꯣꯏꯁꯤꯡ ꯑꯗꯨꯅꯤ꯫ ꯑꯍꯥꯟꯕ ꯋꯥꯍꯪꯒꯤ ꯄꯥꯎꯈꯨꯝꯇꯃꯛ ꯆꯨꯝꯅ ꯊꯥꯕꯤꯔꯛꯄ ꯃꯤꯑꯣꯏꯗꯤ ꯌꯥꯎꯗ꯭ꯔꯦ꯫ ꯑꯅꯤꯁꯨꯕ ꯋꯥꯍꯪꯒꯤ ꯄꯥꯎꯈꯨꯝꯇꯃꯛ ꯆꯨꯝꯅ ꯊꯥꯕꯤꯔꯛꯈꯤꯕ ꯃꯤꯑꯣꯏꯁꯤꯡꯅ ꯊꯤꯅꯨꯡꯉꯩ ꯑꯋꯥꯡ ꯂꯩꯀꯥꯏꯗꯒꯤ ꯗꯦꯕꯗꯥꯁ ꯁꯤꯗꯪꯃꯌꯨꯝ, ꯍꯩꯔꯥꯡꯒꯣꯏꯊꯣꯡ ꯃꯥꯏꯕꯝ ꯂꯩꯀꯥꯏꯗꯒꯤ RK ꯑꯣꯡꯕꯤ ꯃꯤꯔꯥꯕꯥꯏ ꯁꯤꯖꯥ, ꯂꯣꯏꯇꯥꯡ ꯈꯨꯅꯧ ꯃꯅꯤꯡ ꯂꯩꯀꯥꯏꯗꯒꯤ ꯃꯥꯏꯕꯝ ꯌꯣꯍꯦꯟꯕ ꯃꯩꯇꯩ, ꯍꯩꯔꯣꯛ ꯕꯖꯥꯔꯗꯒꯤ ꯏꯂꯥꯡꯕꯝ ꯁꯥꯟꯇꯣꯁ, ꯇꯣꯂꯦꯟ ꯈꯨꯟ ꯀꯁꯥꯔꯗꯒꯤ ꯃꯩꯇꯥꯟ ꯀꯩꯁꯪꯕꯝ ꯚꯨꯄꯦꯟ ꯑꯦꯂꯤꯌꯥꯁ ꯃꯩꯔꯥ ꯈꯨꯃꯟ, ꯍꯤꯌꯥꯡꯊꯥꯡ ꯃꯃꯥꯡ ꯂꯩꯀꯥꯏꯗꯒꯤ ꯃꯣꯏꯔꯥꯡꯊꯦꯝ ꯅꯤꯇꯤꯁ ꯀꯨꯃꯥꯔ ꯑꯃꯗꯤ ꯃꯣꯏꯔꯥꯡꯊꯦꯝ ꯁꯣꯅꯤꯀꯥ ꯗꯦꯕꯤ꯫ ꯍꯥꯏꯔꯤꯕꯁꯤꯡ ꯑꯁꯤꯅ ꯑꯅꯤꯁꯨꯕ ꯋꯥꯍꯪꯒꯤ ꯄꯥꯎꯈꯨꯝꯇꯃꯛ ꯆꯨꯝꯅ ꯊꯥꯕꯤꯔꯛꯈꯤꯕ ꯃꯤꯑꯣꯏꯁꯤꯡ ꯑꯗꯨꯅꯤ꯫ ꯃꯊꯪ ꯑꯁꯤꯗꯤ ꯁꯉꯥꯏ ꯀ꯭ꯋꯤꯖ ꯁꯔꯨꯛ ꯌꯥꯕꯤꯔꯤꯕ ꯃꯤꯑꯣꯏꯁꯤꯡꯒꯤ ꯃꯔꯛꯇ ꯂꯣꯇ꯭ꯔꯤ ꯑꯣꯠꯆꯗꯨꯅ ꯈꯟꯖꯕ ꯑꯗꯨꯒꯨꯝꯕ ꯃꯤꯁꯛ ꯑꯗꯨꯒ ꯋꯥꯔꯤ ꯁꯥꯕꯒꯤ ꯃꯇꯥꯡ ꯑꯗꯨꯅꯤ꯫ ꯂꯣꯇ꯭ꯔꯤ ꯑꯣꯠꯆꯕꯒꯤ ꯃꯑꯣꯡ ꯑꯁꯤ ꯁꯉꯥꯏ ꯀ꯭ꯋꯤꯖꯇ ꯁꯔꯨꯛ ꯌꯥꯕꯤꯔꯤꯕꯁꯤꯡꯅ ꯊꯥ ꯑꯃꯒꯤ ꯑꯣꯏꯅ ꯏꯄꯤꯁꯣꯗ ꯈꯨꯗꯤꯡꯃꯛ ꯑꯃꯠꯇ ꯆꯤꯠꯊꯗꯅ ꯁꯔꯨꯛ ꯌꯥꯕꯤꯕ, ꯂꯣꯏꯅꯅ ꯏꯄꯤꯁꯣꯗ ꯑꯃꯗ ꯋꯥꯍꯪ ꯑꯃꯗꯒꯤ ꯇꯥꯗꯅ ꯆꯨꯝꯕ ꯃꯤꯑꯣꯏꯁꯤꯡꯒꯤ ꯃꯔꯛꯇ ꯂꯣꯇ꯭ꯔꯤ ꯑꯣꯠꯆꯕꯅꯤ꯫ ꯑꯗꯨꯒ ꯍꯥꯏꯔꯤꯕ ꯂꯛꯀꯤ ꯋꯤꯅꯔ ꯑꯁꯤꯅ ꯂꯤꯂꯣꯡ ꯆꯥꯖꯤꯡ ꯃꯥꯏꯔꯦꯟꯈꯣꯡꯗ ꯂꯩꯕ ꯂꯩꯁꯥꯡꯊꯦꯝ ꯕꯤꯖꯟ ꯀꯥꯔꯄꯦꯟꯇ꯭ꯔꯤ ꯋꯥꯔꯛꯁꯀꯤ ꯄ꯭ꯔꯣꯄꯥꯏꯇꯔ ꯂꯩꯁꯥꯡꯊꯦꯝ ꯕꯤꯖꯟ ꯃꯁꯥꯃꯛꯅ ꯁ꯭ꯄꯣꯟꯁꯔ ꯇꯧꯕ ꯄ꯭ꯔꯥꯏꯖ ꯑꯁꯤ ꯐꯪꯒꯗꯧꯔꯤꯕꯅꯤ꯫ ꯄ꯭ꯔꯥꯏꯖ ꯂꯧꯕ ꯂꯥꯛꯄ ꯃꯇꯝꯗ ꯎꯅꯗꯨꯅ ꯋꯥꯔꯤ ꯁꯥꯕꯒꯤ ꯇꯥꯟꯖꯥ ꯑꯃꯁꯨ ꯍꯦꯛ ꯍꯦꯛ ꯂꯧꯖꯕꯅꯤ꯫ ꯉꯁꯤꯁꯨ ꯖꯅꯨꯋꯥꯔꯤ 2020ꯒꯤ ꯂꯛꯀꯤ ꯋꯤꯅꯔ ꯆꯤꯉꯥꯃꯈꯥ ꯃꯩꯁꯅꯥꯝ ꯂꯩꯀꯥꯏꯗꯒꯤ ꯑꯦꯝ ꯕꯨꯙ ꯁꯤꯡꯒ ꯑꯩꯈꯣꯏꯒꯤ ꯃꯤꯍꯨꯠꯁꯤꯡ ꯊꯣꯛꯆꯨꯝ ꯔꯕꯤꯆꯟꯗ꯭ꯔ ꯑꯃꯗꯤ ꯀꯣꯟꯖꯦꯡꯕꯝ ꯅꯤꯔꯃꯂꯥ ꯑꯅꯤꯒ ꯎꯅꯗꯨꯅ ꯋꯥꯔꯤ ꯁꯥꯕ ꯑꯁꯤ ꯑꯃꯨꯛ ꯇꯥꯍꯟꯖꯔꯤ꯫ ꯁꯉꯥꯏ ꯀ꯭ꯋꯤꯖꯀꯤ ꯃꯈꯥ ꯇꯥꯔꯛꯄ ꯑꯣꯏꯅ ꯍꯧꯖꯤꯛ ꯑꯁꯤ ꯑꯩꯈꯣꯏꯅ ꯉꯁꯤ ꯑꯁꯤ ꯅꯤꯔꯃꯂꯥ, ꯃꯃꯥꯡ ꯊꯥꯒꯤ ꯍꯥꯏꯕꯗꯤ ꯖꯅꯨꯋꯥꯔꯤ ꯊꯥꯒꯤ ꯂꯛꯀꯤ ꯋꯤꯅꯔꯒ ꯎꯅꯔꯒ ꯑꯩꯈꯣꯏ ꯋꯥꯔꯤ ꯁꯥꯕꯒꯤ ꯇꯥꯟꯖꯥ ꯑꯗꯨ ꯍꯣꯏ, ꯌꯥꯝ ꯅꯨꯡꯉꯥꯏꯕ ꯏꯄꯤꯁꯣꯗꯇꯨꯅꯤꯀꯣ ꯂꯧꯃꯤꯟꯅꯁꯤ꯫ ꯉꯁꯤꯁꯦ꯫ ꯅꯤꯔꯃꯂꯥ, ꯑꯩꯈꯣꯏꯅ ꯅꯍꯥꯟꯈꯩ ꯊꯦꯡꯅꯕꯁꯤ ꯀ꯭ꯋꯤꯖ ꯁꯔꯨꯛ ꯌꯥꯔꯛꯄꯁꯤ ꯇꯣꯉꯥꯟ ꯇꯣꯉꯥꯟꯕ ꯆꯍꯤ ꯇꯥꯡꯀꯛꯀꯤ ꯃꯤꯑꯣꯏꯁꯤꯡ, ꯃꯥꯅꯦ꯫ ꯑꯗꯨꯕꯨ ꯃꯔꯨꯑꯣꯏꯅ ꯅꯍꯥꯁꯤꯡ ꯍꯥꯏꯖꯒꯗ꯭ꯔꯥ, ꯃꯍꯩꯔꯣꯏꯁꯤꯡꯅꯗꯤ ꯑꯌꯥꯝꯕ ꯁꯔꯨꯛ ꯌꯥꯔꯛꯄꯁꯤ ꯑꯩꯈꯣꯏꯅ ꯊꯦꯡꯅꯖꯩ꯫ ꯑꯗꯨꯕꯨ ꯃꯔꯛꯇ ꯑꯩꯈꯣꯏ ꯉꯁꯤ ꯊꯦꯡꯅꯖꯔꯤꯕꯁꯤꯗꯤ ꯆꯍꯤ ꯈꯖꯤꯛꯇꯪ ꯂꯩꯁꯜꯂꯛꯂꯕ ꯃꯤꯑꯣꯏ ꯑꯃꯈꯛꯅꯤ꯫ ꯍꯣꯏ꯫ ꯑꯗꯨꯒꯨꯝꯕ ꯃꯤꯑꯣꯏ ꯑꯃꯈꯛ ꯊꯦꯡꯅꯖꯕꯁꯤꯁꯨ ꯑꯩꯈꯣꯏꯒꯤ ꯌꯥꯝ ꯂꯥꯏꯕꯛ ꯐꯕꯅꯤ꯫ ꯑꯩꯈꯣꯏ ꯄꯥꯕꯨꯡ ꯍꯥꯏꯅ ꯍꯦꯛꯇ ꯀꯧꯖꯔꯒꯦ꯫ ꯄꯥꯕꯨꯡ ꯃꯩꯁꯅꯥꯝ ꯕꯨꯙ, ꯆꯤꯉꯥꯃꯈꯥ ꯃꯩꯁꯅꯥꯝ ꯂꯩꯀꯥꯏꯗꯒꯤꯅꯤ꯫ ꯉꯁꯤ ꯑꯩꯈꯣꯏꯒꯤ ꯁꯉꯥꯏ ꯀ꯭ꯋꯤꯖꯀꯤ ꯋꯤꯅꯔ ꯑꯣꯏꯅ ꯁ꯭ꯇꯨꯗꯤꯑꯣꯗ ꯂꯦꯡꯕꯤꯔꯛꯏꯕꯁꯤ꯫ ꯄꯥꯕꯨꯡꯕꯨ ꯑꯍꯥꯟꯕꯗ ꯇꯔꯥꯝꯅ ꯑꯣꯛꯆꯔꯤ꯫ ꯅꯨꯡꯉꯥꯏꯖꯩ, ꯌꯥꯝ ꯅꯨꯡꯉꯥꯏꯖꯩ, ꯊꯥꯒꯠꯆꯔꯤ꯫ ꯑꯍꯥꯟꯕ ꯑꯣꯏꯅ ꯄꯥꯕꯨꯡ, ꯑꯩꯈꯣꯏꯅ ꯍꯪꯖꯅꯤꯡꯕꯁꯤ ꯄꯥꯕꯨꯡꯒꯤ ꯁꯝꯂꯞꯄ ꯕꯥꯏꯑꯣꯗꯥꯇꯥ ꯑꯝꯇꯪ ꯊꯝꯕꯤꯌꯨ꯫ ꯐꯅꯤ꯫ ꯑꯩꯍꯥꯛ ꯏꯁꯥꯒꯤ ꯆꯍꯤ 62ꯃꯨꯛ ꯁꯨꯔꯦꯀꯣ꯫ ꯊꯕꯛꯇꯒꯤ ꯔꯤꯇꯥꯌꯔ ꯇꯧꯕ ꯆꯍꯤ 2 ꯐꯥꯔꯦ꯫ ꯑꯩꯍꯥꯛ ꯁꯦꯅꯤꯌꯔ ꯁꯤꯇꯤꯖꯦꯟ ꯑꯃꯗꯨ ꯍꯥꯏꯕꯗꯨ ꯑꯗꯨꯝ ꯑꯣꯏꯔꯕꯅꯦ꯫ ꯑꯩꯍꯥꯛꯀꯤ ꯏꯃꯥ ꯏꯄꯥ ꯂꯩꯈꯤꯗꯕ ꯀꯨꯏꯔꯦ꯫ ꯄꯣꯛꯄꯤꯕ ꯏꯄꯥꯗꯨꯒꯤ ꯃꯤꯡꯅ ꯃꯩꯁꯅꯥꯝ ꯃꯅꯤꯍꯜ, ꯑꯗꯨꯒ ꯏꯃꯥꯒꯤ ꯃꯤꯡꯅ ꯃꯩꯁꯅꯥꯝ ꯔꯨꯍꯤꯅꯤ ꯀꯧꯏ꯫ ꯍꯣꯏ꯫ ꯑꯩꯍꯥꯛꯀꯤ ꯐꯦꯃꯤꯂꯤ ꯍꯥꯏꯇꯥꯔꯦ, ꯑꯩꯍꯥꯛꯀꯤ ꯅꯨꯄꯤ ꯅꯥꯎꯔꯦꯝ ꯁꯣꯕꯤꯇꯥ, ꯑꯗꯒꯤ ꯑꯩꯍꯥꯛꯀꯤ ꯏꯆꯥ ꯑꯍꯨꯝ ꯂꯩꯖꯩ, ꯅꯨꯄꯥ ꯑꯅꯤ, ꯃꯔꯛꯇ ꯅꯨꯄꯤ ꯑꯃ꯫ ꯁꯤꯁꯤꯡꯁꯤꯅꯤ ꯑꯩꯍꯥꯛꯀꯤ ꯍꯧꯖꯤꯛ ꯍꯧꯖꯤꯛ ꯂꯩꯔꯤꯕ ꯏꯃꯨꯡꯁꯤꯀꯣ꯫ ꯄꯥꯕꯨꯡꯒꯤ ꯏꯆꯥꯁꯤꯡꯗꯤ ꯀꯔꯤ ꯀꯔꯤ ꯍꯣꯠꯅꯕꯤꯔꯤ, ꯑꯗꯨꯁꯨ ꯈꯤꯇꯪ ꯍꯥꯏꯕꯤꯌꯨ꯫ ꯑꯩꯍꯥꯛꯀꯤ ꯏꯆꯥꯁꯤꯡꯁꯤ ꯑꯍꯜ ꯅꯨꯄꯥ ꯑꯅꯤ, ꯃꯊꯪꯒꯤ ꯅꯨꯄꯤ, ꯃꯣꯏꯁꯤ ꯍꯟꯗꯛ 2019 ꯁꯤꯗ ꯄꯣꯁ ꯒ꯭ꯔꯦꯖꯨꯋꯦꯠ ꯀꯣꯔꯁ ꯇꯝꯕ ꯂꯣꯏꯁꯤꯟꯈ꯭ꯔꯦ꯫ ꯏꯆꯥꯅꯨꯄꯥꯁꯤ ꯏꯟꯖꯤꯅꯤꯌꯥꯔꯤꯡꯅꯤ, ꯀꯝꯄ꯭ꯌꯨꯇꯔ ꯏꯟꯖꯤꯅꯤꯌꯥꯔꯤꯡ, NIT ꯃꯅꯤꯄꯨꯔꯗꯒꯤ ꯄꯥꯁ ꯇꯧꯔꯛꯄꯅꯤ꯫ ꯑꯗꯒꯤ ꯏꯆꯥꯅꯨꯄꯤꯁꯤꯅ ꯕꯦꯡꯒ꯭ꯂꯣꯔ ꯌꯨꯅꯤꯚꯔꯁꯤꯇꯤꯗꯒꯤ ꯕꯥꯏꯑꯣꯇꯦꯛꯅꯣꯂꯣꯖꯤ ꯍꯥꯏꯕ ꯁꯕꯖꯦꯛꯇꯨꯗ ꯄꯥꯁ ꯇꯧꯗꯨꯅ ꯍꯧꯖꯤꯛ ꯍꯧꯖꯤꯛ ꯂꯩꯔꯤ, ꯃꯈꯥ ꯇꯝꯊꯅꯕ ꯃꯣꯏ ꯁꯦꯝ ꯁꯥꯔꯤ꯫ ꯑꯗꯩ ꯑꯇꯣꯝꯕꯁꯤꯃꯗꯤ ꯈꯔ ꯄꯤꯛꯍꯧꯔꯦ, ꯃꯥ ꯀ꯭ꯂꯥꯁ 12 ꯍꯟꯗꯛ ꯀꯥꯎꯟꯁꯤꯜꯅ ꯂꯧꯕ ꯄꯔꯤꯈꯥꯁꯤ ꯃꯥ ꯑꯦꯄꯤꯌꯥꯔ ꯇꯧꯗꯦ, ꯊꯥꯗꯣꯏꯅꯤ꯫ ꯃꯥꯁꯨ ꯀꯟꯅ ꯍꯣꯠꯅꯔꯤ ꯍꯥꯏꯇꯥꯔꯦ꯫ ꯄꯥꯕꯨꯡ ꯊꯕꯛꯇꯁꯨ ꯂꯩꯕꯤꯔꯝꯃꯤ, ꯑꯗꯨꯒ ꯄꯣꯊꯥꯔꯦ ꯍꯥꯏꯅꯁꯨ ꯇꯥꯛꯄꯤꯔꯤ꯫ ꯑꯗꯣ ꯄꯥꯕꯨꯡꯁꯦ ꯀꯩ ꯗꯤꯄꯥꯔꯠꯃꯦꯟꯗ ꯂꯩꯕꯤꯔꯝꯕꯅꯣ ꯍꯥꯏꯕꯗꯨꯁꯨ ꯈꯪꯖꯅꯤꯡꯉꯤ꯫ ꯐꯅꯤ꯫ ꯑꯩꯍꯥꯛ ꯗꯤꯄꯥꯔꯠꯃꯦꯟ ꯑꯣꯐ ꯀꯣꯑꯣꯄꯔꯦꯁꯟ ꯍꯥꯏꯅ ꯔꯦꯖꯤꯁꯇꯥꯔ ꯀꯣꯑꯣꯄꯔꯦꯇꯤꯚ ꯁꯣꯁꯥꯏꯇꯤꯁ ꯍꯥꯏꯅ ꯂꯝꯐꯦꯜꯗ ꯂꯩꯕꯁꯤꯗ ꯑꯍꯥꯟꯕꯗ ꯏꯟꯁꯄꯦꯛꯇꯔ ꯑꯣꯏꯅ ꯆꯪꯕꯅꯤ, ꯃꯇꯨꯡꯗ ꯁꯕ ꯔꯦꯖꯤꯁꯇꯥꯔ ꯍꯥꯏꯅ ꯑꯗꯨꯐꯥꯎ ꯄ꯭ꯔꯃꯣꯁꯟ ꯐꯪꯉꯀꯥꯟꯗ, 2017ꯒꯤ ꯅꯕꯦꯝꯕꯔꯗ ꯔꯤꯇꯥꯌꯔ ꯇꯧꯕꯅꯦ꯫ ꯑꯩꯈꯣꯏꯒꯤ ꯍꯧꯖꯤꯛꯀꯤ ꯔꯦꯖꯤꯁꯇꯥꯔ ꯑꯣꯐꯤꯁꯁꯤꯗ ꯑꯣꯗꯤꯠ ꯁꯦꯛꯁꯟ ꯍꯥꯏꯅ ꯑꯃ ꯂꯩꯀꯣ꯫ ꯑꯣꯗꯤꯠ ꯁꯦꯛꯁꯟꯁꯤꯗ ꯑꯩꯈꯣꯏ ꯁꯥꯔꯇꯤꯐꯥꯏꯠ ꯑꯣꯗꯤꯇꯔ ꯑꯣꯏꯅ ꯄꯨꯖꯔꯝꯕꯅꯤꯀꯣ꯫ ꯍꯣꯏ꯫ ꯇꯥꯕꯗ ꯑꯁꯨꯛꯀꯤ ꯃꯇꯤꯛ ꯅꯨꯡꯉꯥꯏꯀꯣ, ꯔꯕꯤ? ꯍꯣꯏ꯫ ꯄꯥꯕꯨꯡ, ꯏꯁꯥꯒꯤ ꯆꯍꯤ ꯀꯌꯥꯃꯨꯛ ꯁꯨꯕꯤꯕ ꯃꯇꯝꯗꯗꯤ ꯆꯪꯕꯤ ꯊꯕꯛꯁꯦ? ꯊꯕꯛꯇꯤ ꯈꯔ ꯊꯦꯡꯅ ꯆꯪꯉꯦ꯫ ꯏꯁꯥꯒꯤ ꯆꯍꯤ ꯃꯇꯝꯗ ꯆꯍꯤ 35ꯗꯒꯤ ꯍꯦꯜꯂꯗꯤ ꯌꯥꯗꯦ ꯍꯥꯏꯕꯁꯤ 35 ꯆꯞ ꯆꯥꯅ ꯑꯗꯨꯝ ꯆꯪꯕꯖꯥꯠꯅꯤ꯫ ꯌꯥꯝ ꯂꯥꯏꯕꯛ ꯐꯕ ꯍꯥꯏꯇꯥꯔꯦꯅꯦ꯫ ꯍꯣꯏ, ꯍꯣꯏ꯫ 1992ꯗ ꯊꯕꯛ ꯆꯪꯕꯅꯤ꯫ ꯑꯗꯨꯒ ꯄꯥꯕꯨꯡꯒꯤ ꯂꯥꯏꯐ ꯑꯦꯛꯁꯄꯤꯔꯤꯌꯦꯟꯁ ꯑꯣꯏꯅ ꯍꯥꯏꯖꯕ ꯇꯥꯔꯦ, ꯑꯩꯈꯣꯏꯒꯤ ꯅꯍꯥ ꯑꯣꯏꯔꯤꯉꯩꯒꯤ ꯄꯨꯟꯁꯤꯁꯤꯒ ꯑꯩꯈꯣꯏꯒꯤ ꯑꯍꯜ ꯑꯣꯏꯁꯤꯜꯂꯛꯄꯁꯤꯒ ꯈꯦꯠꯅꯕꯁꯦ ꯄꯥꯕꯨꯡꯅ ꯀꯃꯥꯏꯅ ꯌꯦꯡꯕꯤꯒꯦ ꯁꯤꯕꯣ? ꯉꯁꯥꯏꯒꯤ ꯊꯕꯛꯇꯒꯤꯁꯨ ꯂꯩꯔꯝꯃꯒ ꯍꯧꯖꯤꯛ ꯔꯤꯇꯥꯌꯔꯃꯦꯟ ꯑꯃꯨꯛ ꯂꯥꯛꯄꯀꯣ, ꯍꯣꯏ꯫ ꯁꯣꯏꯗꯅꯃꯛꯀꯤ ꯋꯥꯈꯜꯗ ꯑꯍꯣꯡꯕ ꯑꯃꯗꯤ ꯂꯥꯛꯑꯝꯗꯧ ꯃꯥꯜꯂꯦ꯫ ꯍꯣꯏ꯫ ꯈꯪꯖꯅꯤꯡꯉꯤ꯫ ꯈꯦꯠꯅꯕ, ꯍꯪꯕꯤꯔꯤꯕ ꯀꯣꯏꯁꯟꯁꯦ, ꯑꯩꯈꯣꯏꯒꯤ ꯅꯍꯥ ꯑꯣꯏꯔꯤꯕ ꯄꯨꯟꯁꯤ ꯑꯁꯤꯗꯤ, ꯑꯩꯈꯣꯏꯒꯤ ꯀꯔꯤ ꯍꯥꯏꯇꯥꯔꯦ, ꯏꯟꯈꯠꯂꯛꯄꯒꯤ ꯄꯨꯟꯁꯤ ꯑꯁꯤꯗꯤ ꯃꯇꯣꯟ ꯀꯥꯅꯤꯡꯕ ꯉꯥꯛꯇꯅꯤꯀꯣ꯫ ꯃꯇꯣꯟ, ꯍꯣꯏ꯫ ꯑꯗꯨꯒ ꯃꯇꯣꯟ ꯌꯧꯅꯕ ꯍꯣꯠꯅꯕ, ꯁꯤꯒꯤ ꯊꯕꯛꯁꯤ ꯁꯤ ꯉꯥꯛꯇꯅꯤ꯫ ꯑꯗꯨꯒ ꯍꯧꯖꯤꯛ ꯑꯍꯜ ꯑꯣꯏꯔꯀꯥꯟꯗꯗꯤ ꯀꯔꯤ ꯀꯔꯤꯅ ꯌꯥꯗꯦ ꯍꯥꯏꯕꯗꯨ ꯈꯪꯉꯛꯑꯀꯥꯟꯗꯗꯤꯀꯣ, ꯍꯥꯏꯗꯤ ꯍꯦꯛꯇ ꯃꯇꯣꯟ ꯀꯥꯅꯤꯡꯉꯦꯅ ꯆꯠꯄ ꯌꯥꯗꯦ꯫ ꯑꯩꯈꯣꯏ ꯀꯔꯤ ꯀꯔꯤ ꯆꯪꯉꯤ? ꯈꯨꯗꯝ ꯑꯣꯏꯅ ꯍꯥꯏꯔꯕꯗ, ꯑꯩ ꯆꯤꯡ ꯀꯥꯒꯦ ꯍꯥꯏꯗꯤ ꯏꯁꯥ ꯀꯟꯗꯕ ꯌꯥꯗꯦ, ꯁ꯭ꯇꯦꯃꯤꯅꯥ ꯂꯩꯇꯕ ꯌꯥꯗꯦ, ꯍꯥꯏꯕꯅꯆꯤꯡꯕ ꯆꯪꯕ ꯃꯌꯥꯝꯗꯣ ꯑꯗꯨ ꯂꯩꯒꯗꯕꯅꯤ ꯍꯥꯏꯕꯁꯤꯃꯈꯛ ꯑꯩ ꯍꯥꯏꯖꯒꯦꯀꯣ꯫ ꯊꯣꯏꯗꯣꯛꯅ ꯁꯤ ꯏꯂꯥꯕꯣꯔꯦꯠ ꯑꯣꯏꯅ ꯑꯩ ꯍꯥꯏꯕꯗꯤ ꯃꯇꯥꯡꯁꯤꯗ ꯈꯔ ꯈꯤꯇꯪ ꯋꯥꯔꯅꯤꯀꯣ꯫ ꯍꯣꯏ, ꯍꯣꯏ꯫ ꯇꯦꯟꯖꯔꯒꯁꯨ ꯌꯥꯝ ꯃꯆꯪ ꯑꯣꯏꯕ ꯋꯥꯐꯝꯅꯤ ꯄꯥꯕꯨꯡꯅ ꯊꯝꯕꯤꯔꯤꯁꯦ꯫ ꯃꯥꯅꯦ, ꯃꯥꯅꯦ, ꯔꯕꯤ꯫ ꯑꯗꯣ ꯍꯧꯖꯤꯛ ꯍꯧꯖꯤꯛꯇꯤ ꯄꯥꯕꯨꯡꯒꯤ ꯋꯥꯈꯜꯗ ꯔꯤꯇꯥꯌꯔꯃꯦꯟ ꯂꯥꯛꯑ ꯃꯇꯨꯡꯁꯤꯗꯩꯁꯤꯗ ꯀꯔꯤ ꯀꯔꯤ ꯐꯥꯎꯕꯤ, ꯍꯥꯟꯅ ꯐꯥꯎꯔꯝꯕꯗꯨꯗꯒꯤ ꯈꯦꯠꯅꯕ ꯈꯤꯇꯪ ꯑꯗꯨꯁꯨ ꯈꯪꯖꯅꯤꯡꯉꯤ꯫ ꯃꯁꯤ ꯑꯩ ꯏꯁꯥꯗꯗꯤꯀꯣ, ꯑꯩ ꯔꯤꯇꯥꯌꯔ ꯑꯣꯏꯔꯦ ꯀꯥꯏꯁꯤ ꯈꯟꯖꯗꯦꯕꯀꯣ꯫ ꯍꯥꯏꯕꯗꯤ ꯅꯍꯥ ꯑꯃꯅ ꯇꯧꯕ ꯊꯕꯛꯇꯨ ꯑꯩꯁꯨ ꯑꯗꯨꯝ ꯇꯧꯕ ꯉꯝꯒꯅꯤ꯫ ꯑꯗꯨꯃꯛꯇꯅꯕꯨ ꯑꯩ ꯃꯁꯤ ꯀꯨꯏꯖꯁꯤ ꯌꯥꯎꯔꯤꯕꯅꯤꯀꯣ꯫ ꯀꯨꯏꯖꯁꯤ ꯃꯈꯣꯏꯅ, ꯍꯥꯏꯗꯤ ꯑꯩꯈꯣꯏꯁꯨ ꯆꯍꯤ ꯑꯍꯜ ꯑꯣꯏꯔꯕꯁꯨ ꯅꯠꯇ꯭ꯔꯒ ꯁꯦꯅꯤꯌꯔ ꯑꯣꯏꯖꯔꯕꯁꯨ ꯑꯩꯈꯣꯏ ꯀꯝꯄꯤꯠ ꯇꯧꯕ ꯉꯝꯃꯤ ꯍꯥꯏꯕꯁꯦ ꯑꯩ ꯐꯣꯡꯗꯣꯛꯅꯤꯡꯉꯦꯕꯀꯣ꯫ ꯌꯥꯝ ꯐꯖꯕ ꯑꯗ ꯑꯩ ꯋꯥꯈꯜꯂꯣꯟꯅꯤ꯫ ꯃꯌꯥꯝꯗ ꯁꯨꯃꯥꯏꯅ ꯑꯩ ꯌꯥꯝꯅ ꯐꯣꯔꯀꯥꯁ ꯇꯧꯗꯅ ꯑꯩ ꯑꯁꯤ ꯌꯥꯎꯔꯦ, ꯁꯤ ꯇꯧꯕꯗꯤ ꯑꯩ ꯇꯧꯖꯗꯦ꯫ ꯃꯔꯝꯗꯤ ꯅꯍꯥꯈꯩꯅ ꯁꯨꯝ ꯇꯧꯅꯕ ꯂꯥꯏꯔꯤꯛ ꯂꯥꯏꯁꯨ, ꯑꯗꯨꯅ ꯅꯍꯥꯁꯤꯡꯗꯤ ꯍꯧꯖꯤꯛ ꯌꯥꯎꯕꯨ ꯌꯥꯎꯗ, ꯑꯩꯈꯣꯏꯒꯤ ꯇꯟꯅꯕꯒꯤ ꯃꯑꯣꯡꯗ ꯁꯨꯝ ꯇꯧꯋꯦꯀꯣ꯫ ꯍꯣꯏ, ꯍꯣꯏ꯫ ꯅꯍꯥꯔꯣꯜꯁꯤꯡ, ꯑꯩ ꯏꯆꯥꯃꯛꯇ ꯑꯣꯏꯔꯁꯨ ꯃꯣꯏꯁꯤꯡꯁꯤ ꯌꯥꯝ ꯍꯩꯅꯤꯡꯗꯦꯕ, ꯇꯜꯂꯦꯕ꯫ ꯃꯣꯏ ꯃꯥꯏ ꯃꯊꯧꯗꯨꯗꯤ ꯑꯗꯨꯝ ꯇꯧꯏꯀꯣ, ꯀꯝꯄ꯭ꯌꯨꯇꯔꯗꯤ ꯈꯪꯗꯦ, ꯃꯥꯏ ꯃꯊꯧꯗꯤ ꯑꯗꯨꯝ ꯃꯥꯒꯤ ꯀꯩꯀꯩ ꯇꯧꯗꯧꯕꯗꯤ ꯇꯧꯏ꯫ ꯑꯗꯨꯒ ꯁꯤꯒꯨꯝꯕꯁꯤ ꯇꯧ ꯍꯥꯏꯇꯥꯔꯗꯤ, ꯑꯁ, ꯀꯔꯤ ꯍꯥꯏꯗꯤ ꯃꯣꯏꯁꯤ ꯊꯤꯅꯤꯡꯗꯦ꯫ ꯈꯨꯗꯝ ꯍꯥꯏꯔꯕꯗ, ꯁꯤ ꯅꯠꯇꯕ ꯑꯩꯈꯣꯏꯒꯤ ꯑꯩꯅ ꯊꯤꯕ ꯉꯝꯃꯛꯇꯕ ꯑꯩꯈꯣꯏꯒꯤ ꯁꯤꯒꯤ ꯔꯦꯗꯤꯑꯣꯒꯤꯗ ꯅꯠꯇꯕꯗꯀꯣ, ꯈꯕꯔꯒꯤꯗ ꯐꯣꯇꯣꯒꯨꯝꯕ ꯑꯃ, ꯁꯤ ꯀꯅꯥꯅꯣ ꯀꯥꯏꯅ ꯍꯪꯕꯁꯦ, ꯁꯤꯗꯗꯤ ꯃꯣꯏꯅ ꯁꯤ ꯑꯝꯇ ꯊꯤꯔꯧꯅꯦ ꯍꯥꯏꯅ ꯍꯥꯏꯕꯗ ꯁꯠ ꯁꯠ ꯃꯣꯏꯅ ꯑꯗꯨꯝ ꯊꯤꯕꯗꯤ ꯉꯝꯃꯤꯀꯣ꯫ ꯑꯗꯨꯒ ꯃꯣꯏꯅ ꯗꯥꯏꯔꯦꯛ ꯃꯣꯏꯅ "ꯑꯁ, ꯑꯩꯁꯨ ꯌꯥꯎꯒꯦ, ꯑꯩꯁꯨ ꯌꯥꯎꯒꯦ" ꯍꯥꯏꯕꯗꯤ ꯃꯣꯏꯁꯨ ꯋꯥꯈꯜꯗ ꯂꯩꯇꯦꯕꯀꯣ꯫ ꯃꯣꯏ ꯑꯗꯨꯒꯨꯝꯕ ꯑꯃ ꯃꯣꯏꯁꯨ ꯌꯥꯎꯍꯟꯅꯤꯡꯉꯤ ꯍꯥꯏꯕ ꯑꯃ, ꯑꯩ ꯏꯆꯥꯗ ꯅꯠꯇꯦ, ꯃꯤ ꯈꯨꯗꯤꯡꯃꯛ ꯍꯥꯏꯇꯥꯔꯦꯀꯣ꯫ ꯍꯣꯏ, ꯍꯣꯏ, ꯍꯣꯏ꯫ ꯂꯣꯏꯅ ꯌꯥꯎꯔꯗꯤ ꯃꯁꯤ ꯀꯥꯟꯅꯕ ꯑꯃꯗꯤ ꯑꯣꯏꯒꯅꯤ ꯍꯥꯏꯅ ꯈꯜꯂꯤꯀꯣ꯫ ꯌꯥꯝ ꯅꯨꯡꯉꯥꯏꯖꯩ ꯄꯥꯕꯨꯡꯅ ꯊꯝꯕꯤꯔꯤꯕ ꯋꯥꯐꯝꯁꯤ, ꯅꯤꯔꯃꯂꯥꯀꯣ꯫ ꯍꯣꯏ, ꯃꯥꯅꯦ꯫ ꯍꯥꯏꯕꯗꯤ ꯑꯩꯈꯣꯏ ꯅꯍꯥ ꯉꯥꯛꯇꯅ ꯍꯦꯛꯇ ꯍꯩꯅꯤ, ꯍꯦꯜꯂꯅꯤ ꯍꯥꯏꯕꯁꯨ ꯂꯩꯇꯦꯗꯅꯀꯣ꯫ ꯑꯩꯈꯣꯏꯒꯤ ꯊꯥꯡ ꯑꯍꯥꯟꯕ ꯑꯃ ꯂꯩꯔꯕ ꯃꯇꯝꯗ ꯃꯗꯨ ꯁꯤꯖꯤꯟꯅꯗꯅ ꯁꯨꯝ ꯊꯝꯃꯒꯗꯤ ꯃꯗꯨ ꯀꯩꯁꯨ ꯀꯥꯟꯅꯔꯣꯏ, ꯀꯣꯂꯤꯡ ꯀꯥꯔ ꯇꯣꯛꯇꯣꯏꯅꯦꯕꯀꯣ, ꯃꯥꯅꯦ, ꯅꯤꯔꯃꯂꯥ꯫ ꯃꯥꯅꯦ, ꯍꯣꯏ꯫ ꯑꯗꯨꯒ ꯂꯤꯖꯔꯒꯁꯨ ꯌꯥꯝꯅ ꯀꯨꯏꯔꯕ ꯃꯇꯝꯒꯤ ꯑꯣꯏꯔꯒꯁꯨ ꯅꯨꯡꯇꯤꯒꯤ ꯁꯤꯖꯤꯟꯅꯗꯅ ꯑꯩꯈꯣꯏꯅ ꯐꯦꯡꯉꯒ ꯇꯣꯏꯅ ꯊꯝ ꯇꯥꯔꯒꯗꯤ ꯃꯗꯨ ꯌꯥꯝꯅ ꯃꯊꯧ ꯀꯟꯕ ꯊꯥꯡ ꯑꯃꯈꯛ ꯑꯣꯏꯗꯣꯏꯅꯦ꯫ ꯍꯣꯏ, ꯃꯥꯅꯦ꯫ ꯃꯗꯨꯃꯛ ꯄꯥꯕꯨꯡꯅ ꯉꯁꯤ ꯌꯥꯝꯅ ꯑꯦꯛꯖꯥꯝꯄꯜ ꯑꯆꯧꯕ ꯑꯃ ꯑꯣꯏꯕꯤꯕ ꯈꯨꯗꯝ ꯑꯃꯈꯛ ꯑꯩꯈꯣꯏꯗꯀꯣ꯫ ꯑꯣꯏꯕꯤꯔꯤꯕꯅꯤ꯫ ꯍꯣꯏ꯫ ꯑꯗꯨꯗꯤ ꯅꯤꯔꯃꯂꯥ, ꯑꯩꯈꯣꯏꯅ ꯈꯪꯍꯧꯕ ꯌꯥꯕꯁꯦ ꯑꯁꯨꯛꯀꯤ ꯃꯇꯤꯛ ꯂꯩꯅꯦꯅ ꯈꯜꯂꯦ ꯄꯥꯕꯨꯡꯗꯩꯀꯣ꯫ ꯍꯣꯏ, ꯃꯈꯥ ꯇꯥꯕꯁꯤ, ꯇꯥꯅ ꯈꯪꯃꯤꯟꯅꯁꯦ ꯑꯗꯨꯝ꯫ ꯍꯣꯏ, ꯀꯔꯤ ꯀꯔꯤ ꯈꯪꯕꯤꯅꯤꯡꯕ ꯂꯩꯔꯤ ꯅꯤꯔꯃꯂꯥꯅ? ꯀ꯭ꯋꯤꯖꯀꯤ ꯃꯇꯥꯡꯁꯤꯗ ꯂꯥꯛꯆꯔꯒ ꯄꯥꯕꯨꯡ, ꯄꯥꯕꯨꯡꯅ ꯀ꯭ꯋꯤꯖꯁꯦ ꯌꯥꯎꯕ ꯍꯧꯔꯛꯄꯁꯦ ꯏꯄꯤꯁꯣꯗ ꯀꯌꯥꯒꯨꯝꯕꯗꯒꯤ ꯌꯥꯎꯕ ꯍꯧꯔꯛꯄꯅꯣ? ꯑꯗꯨꯒ ꯉꯁꯤ ꯐꯥꯎꯕꯁꯦ ꯑꯗꯨꯝ ꯂꯦꯞꯇꯅ ꯁꯔꯨꯛ ꯌꯥꯕꯤꯕ꯭ꯔꯥ, ꯀꯃꯥꯏꯅ ꯇꯧꯏ? ꯑꯩ ꯂꯦꯞꯇꯅꯗꯤ ꯁꯔꯨꯛ ꯌꯥꯏ, ꯑꯗꯨꯒ ꯏꯄꯤꯁꯣꯗ ꯀꯗꯥꯏꯗꯒꯤꯅꯣ ꯍꯥꯏꯕꯁꯤꯗꯤ ꯑꯩ ꯍꯥꯏꯕ ꯑꯃꯗꯤ ꯈꯔ ꯂꯨꯔꯦꯀꯣ꯫ ꯍꯧꯕꯗꯗꯤ ꯌꯥꯎꯕ ꯃꯥꯟꯈꯤꯕꯀꯣ꯫ ꯑꯗ ꯑꯩꯅ ꯈꯟꯕꯗ ꯃꯁꯤ ꯏꯄꯤꯁꯣꯗꯁꯤꯅ ꯑꯩꯈꯣꯏꯒꯤ ꯏꯄꯤꯁꯣꯗ ꯅꯝꯕꯔꯁꯤ ꯗꯕꯜ ꯐꯤꯒꯔ ꯑꯣꯏꯕꯀꯣ, 80, 90 ꯁ꯭ꯋꯥꯏꯗꯒꯤ ꯌꯥꯎꯈꯤꯕ꯭ꯔꯥ ꯍꯥꯏꯅꯗꯤ ꯑꯩ ꯈꯜꯂꯦꯀꯣ꯫ ꯑꯗꯨꯝ ꯌꯥꯝꯅ ꯀꯨꯏꯔꯦ ꯄꯥꯕꯨꯡꯅ ꯌꯥꯎꯕꯤꯔꯛꯏꯁꯦ꯫ ꯑꯩꯈꯣꯏꯅ ꯇꯥꯖꯕꯗꯁꯨ ꯀꯨꯏꯔꯦ ꯅꯤꯔꯃꯂꯥꯀꯣ꯫ ꯑꯦꯛꯖꯦꯛ ꯃꯇꯝꯗꯨꯕꯨꯗꯤ ꯑꯩꯈꯣꯏꯅ ꯈꯪꯗ꯭ꯔꯒꯁꯨ꯫ ꯍꯣꯏ, ꯅꯤꯡꯁꯤꯡꯕ ꯉꯝꯗ꯭ꯔꯒꯁꯨ꯫ ꯍꯣꯏ, ꯃꯁꯤ ꯑꯩꯁꯨ ꯑꯦꯛꯖꯦꯛ ꯍꯥꯏꯕ ꯉꯝꯗ꯭ꯔꯦ꯫ ꯑꯩ 2015 ꯁ꯭ꯋꯥꯏꯗꯒꯤ ꯌꯥꯎꯕꯗꯤ ꯃꯥꯜꯂꯦꯀꯣ꯫ ꯍꯥꯏꯗꯤ ꯃꯇꯝꯁꯤꯗ ꯑꯩꯅ ꯑꯣꯐꯤꯁꯇ ꯂꯩ ꯂꯩꯅ ꯇꯧꯕꯒꯨꯝꯕ ꯃꯥꯟꯈꯤꯕꯀꯣ, ꯊꯤꯈꯤꯕ ꯈꯣꯠꯈꯤꯕ, ꯁꯨꯝ ꯅꯤꯡꯁꯤꯡꯉꯕꯗ꯫ ꯑꯩ ꯃꯁꯤꯒꯨꯝꯕꯁꯤ ꯁꯨꯝ ꯅꯍꯥꯟꯈꯩ ꯅꯤꯡꯁꯤꯡꯕꯅꯤ꯫ ꯑꯗꯨ ꯔꯤꯇꯟ ꯔꯦꯀꯣꯔꯠ ꯑꯩ ꯑꯝꯇ ꯂꯩꯍꯧꯗꯕꯀꯣ꯫ ꯍꯧꯖꯤꯛꯇꯤ ꯂꯩꯔꯦ꯫ ꯍꯥꯏꯗꯤ ꯀꯔꯤ ꯍꯥꯏꯇꯥꯔꯦ, ꯑꯦꯄꯤꯁꯣꯗ ꯈꯨꯗꯤꯡꯒꯤ ꯀꯣꯏꯁꯟ ꯑꯟꯁꯥꯔ, ꯀꯣꯏꯁꯟ ꯑꯟꯁꯥꯔ, ꯍꯥꯏꯗꯤ ꯕꯣꯏ ꯑꯃ ꯊꯝꯃꯒꯀꯣ꯫ ꯐꯖꯕ ꯀꯂꯦꯛꯁꯟ ꯑꯃ ꯄꯥꯕꯨꯡꯒꯤ ꯑꯣꯏꯅ꯫ ꯀꯂꯦꯛꯁꯟ ꯑꯃ ꯑꯩꯅ, ꯀꯔꯤ ꯍꯥꯏꯇꯥꯔꯦ, ꯁꯤꯗꯩꯁꯤꯗ ꯁꯤ ꯍꯪꯒꯦ, ꯁꯤ ꯍꯪꯒꯦ ꯍꯥꯏꯕꯅꯆꯤꯡꯕ ꯑꯗꯨꯃꯗꯤ ꯑꯗꯨꯝ ꯈꯪꯉꯦꯕ ꯍꯧꯖꯤꯛꯇꯤꯀꯣ, ꯆꯍꯤ ꯑꯃ ꯑꯅꯤꯁꯤꯗ꯫ ꯑꯗꯨꯒ ꯑꯗꯨꯒꯤ ꯃꯇꯝꯗꯨꯗꯗꯤ, ꯀꯔꯤ ꯍꯥꯏꯇꯥꯔꯦ, ꯄꯣꯁ ꯀꯥꯔꯠꯇ ꯀꯩꯗ, ꯍꯧꯖꯤꯛꯁꯨ ꯄꯣꯁ ꯀꯥꯔꯠꯇꯕꯨꯗꯤ ꯊꯥꯅꯔꯤꯀꯣ, ꯀꯌꯥ ꯀꯥ ꯍꯦꯟꯅ ꯁꯤꯖꯤꯟꯅꯅꯗ꯭ꯔꯦ꯫ ꯄꯣꯁ ꯀꯥꯔꯠꯇ ꯀꯩꯗ ꯂꯥꯛꯇꯅ ꯁꯤꯗꯩꯁꯤꯗ ꯒꯦꯠꯇ ꯊꯥꯗꯕ, ꯑꯗꯒꯤ ꯄꯣꯁ ꯑꯣꯐꯤꯁꯇꯒ ꯊꯥꯗꯕ ꯇꯧꯏꯀꯣ꯫ ꯑꯗꯨꯃꯥꯏꯅ ꯇꯧꯈꯤ꯫ ꯑꯗꯨꯅ ꯍꯧꯖꯤꯛꯇꯤ ꯈꯔ ꯔꯦꯀꯣꯔꯠ ꯂꯩꯔꯦ꯫ ꯃꯈꯥ ꯇꯥꯅꯁꯨ ꯑꯗꯨꯝ ꯊꯝꯕꯤꯌꯨ ꯄꯥꯕꯨꯡ, ꯑꯗꯣ ꯍꯌꯦꯡ ꯇꯨꯡꯒꯤ ꯃꯤꯔꯣꯜꯗ ꯍꯥꯏꯒꯗ꯭ꯔꯥ, ꯏꯆꯥꯁꯤꯡ, ꯍꯌꯦꯡ ꯏꯁꯨꯁꯤꯡ ꯍꯧꯒꯠꯂꯛꯏꯕꯁꯤꯡꯗꯁꯨ ꯌꯥꯝꯅ ꯀꯥꯟꯅꯕ GKꯒꯤ ꯂꯥꯏꯔꯤꯛ ꯑꯃꯈꯛ ꯑꯣꯏꯒꯗ꯭ꯔꯥ ꯍꯥꯏꯅ ꯈꯜꯂꯤ ꯅꯤꯔꯃꯂꯥꯀꯣ꯫ ꯃꯥꯅꯦ, ꯔꯕꯤ꯫ ꯑꯩꯈꯣꯏ ꯐꯥꯎꯗ ꯑꯗꯨꯝ ꯅꯣꯡ ꯐꯥꯗꯣꯛ ꯄꯥꯕꯨꯡꯒꯤꯗ ꯆꯠꯂ ꯑꯗꯨꯝ ꯄꯥꯔꯨꯕ ꯌꯥꯕꯖꯥꯠꯅꯦꯕ꯫ ꯌꯥꯕꯖꯥꯠꯅꯤ꯫ ꯑꯗꯣ ꯄꯥꯕꯨꯡ ꯏꯁꯥꯅ ꯑꯍꯥꯟꯕ ꯁꯉꯥꯏ ꯀꯨꯏꯁ ꯁꯔꯨꯛ ꯌꯥꯕꯤꯔꯛꯄꯁꯦ, ꯁꯤꯗꯤ ꯑꯇꯣꯞꯄꯅ ꯌꯥꯎꯁꯤ ꯀꯥꯏꯅ ꯍꯥꯏꯔꯛꯄ ꯂꯩꯕ꯭ꯔꯥ, ꯅꯠꯇ꯭ꯔꯒꯅ ꯏꯁꯥꯅ ꯑꯗꯨꯝ ꯔꯦꯗꯤꯑꯣ ꯇꯥꯔꯨꯕꯗ ꯌꯥꯎꯅꯤꯡꯈꯤꯕ꯭ꯔꯥ, ꯀꯃꯥꯏꯅ ꯃꯁꯤ ꯇꯧꯈꯤꯕꯅꯣ? ꯏꯁꯥꯅ ꯑꯗꯨꯝ ꯌꯥꯎꯈꯤꯕꯅꯤ꯫ ꯑꯩ ꯃꯁꯤꯒꯤ ꯃꯔꯝꯗ ꯃꯤ ꯑꯇꯣꯞꯄꯒ ꯑꯃꯠꯇ ꯑꯩ ꯑꯗꯨ ꯑꯗꯥ ꯇꯧꯔꯦ, ꯑꯗꯥ ꯇꯧꯔꯦ, ꯑꯝꯇ ꯋꯥꯔꯤ ꯇꯧꯗꯦ꯫ ꯑꯗꯨ ꯑꯩ ꯏꯊꯟꯗ ꯁꯨꯝ ꯍꯣꯠꯅꯖꯕꯅꯤꯀꯣ꯫ ꯍꯥꯏꯗꯤ ꯇꯥꯕꯤꯔꯒ, "ꯑꯁ, ꯅꯪ ꯅꯃꯤꯡ ꯂꯥꯎꯊꯣꯛꯈꯤꯒꯦꯅ" ꯍꯥꯏꯔꯛꯄꯕꯨꯗꯤ ꯌꯥꯎꯏꯀꯣ꯫ ꯑꯗꯨꯒꯤꯅꯤ ꯑꯗꯨ ꯈꯪꯕ ꯀꯅꯥꯝꯇꯗꯤ ꯑꯩ ꯃꯔꯤ ꯂꯩꯅꯅ ꯇꯧꯗꯦ ꯍꯥꯏꯇꯥꯔꯦꯀꯣ꯫ ꯏꯁꯥꯅ ꯑꯗꯨꯝ ꯄꯥꯝꯖꯅ꯫ ꯏꯁꯥꯅ ꯑꯗꯨꯝ ꯄꯥꯝꯖꯅ ꯑꯗꯨꯝ ꯁꯤꯒꯨꯝꯕꯁꯦ ꯑꯩꯁꯤ ꯍꯧꯖꯤꯛꯀꯤ ꯑꯉꯥꯡꯒꯤ ꯊꯕꯛ ꯍꯥꯏꯇꯥꯔꯦꯀꯣ꯫ ꯍꯥꯏꯗꯤ ꯈꯕꯔꯃꯛꯇ ꯄꯥꯔꯁꯨ ꯀꯨꯏꯖ, ꯑꯗꯨꯒ ꯑꯩꯈꯣꯏꯒꯤ ꯀ꯭ꯔꯣꯁ ꯋꯥꯔꯗꯀꯨꯝꯕ, ꯁꯨꯗꯣꯀꯨꯒꯨꯝꯕ, ꯑꯗꯒꯤ ꯁꯤꯒꯨꯝꯕꯁꯦ ꯑꯝꯇ ꯐ꯭ꯔꯤꯗ ꯃꯥꯡꯍꯟꯗꯦ꯫ ꯅꯣꯡꯃꯗ ꯂꯥꯛꯄ ꯈꯕꯔꯁꯤ ꯑꯗꯨꯝ ꯂꯣꯏ ꯃꯦꯟꯁꯤꯟꯅꯕ ꯍꯣꯠꯅꯕꯤ ꯉꯥꯛꯇꯅꯤꯀꯣ꯫ ꯑꯗꯒꯤ ꯁꯨꯗꯣꯀꯨꯒꯁꯤ ꯑꯗꯨꯝ ꯅꯨꯡꯉꯥꯏꯌꯦꯕꯀꯣ, ꯑꯪꯀꯁꯤꯗꯤ ꯑꯩ ꯑꯗꯨꯝ ꯊꯤꯖꯤꯟꯕꯤꯅꯤꯀꯣ꯫ ꯍꯥꯏꯗꯤ ꯏꯁꯥꯅ ꯈꯔ ꯄꯥꯝꯖꯕ ꯍꯥꯏ, ꯏꯁꯥꯅ ꯑꯣꯗꯤꯠꯀꯤ ꯃꯔꯝꯗꯁꯨ ꯂꯩꯔꯛꯄꯅꯤꯅꯀꯣ꯫ ꯍꯥꯏꯗꯤ ꯀꯩꯒꯨꯝꯕ ꯅꯣꯂꯦꯖ ꯀꯩꯅꯣ ꯇꯥꯟꯅꯕꯒꯤ ꯃꯔꯝꯗ ꯑꯃ ꯌꯥꯎꯔꯛꯄ ꯃꯇꯝꯗ ꯌꯥꯎꯅꯤꯡꯉꯦꯕꯀꯣ꯫ ꯃꯄꯥꯟ ꯊꯣꯛꯇꯅ ꯀꯝꯄꯤꯇꯤꯁꯟꯗꯗꯤ ꯑꯩ ꯌꯥꯎꯔꯨꯗꯦꯀꯣ꯫ ꯃꯔꯝꯗꯤ ꯑꯗꯨꯒ ꯑꯩꯅ ꯏꯃꯨꯡꯗ ꯇꯧꯕ ꯌꯥꯕ, ꯑꯩꯅ ꯈꯪꯕ ꯌꯥꯕ, ꯍꯥꯏꯗꯤ ꯏꯪꯂꯤꯁ ꯈꯕꯔꯗ ꯑꯣꯏꯔꯁꯨ ꯊꯤꯗꯅ ꯃꯣꯕꯥꯏꯜꯗ ꯑꯥꯔꯊꯁꯤ, ꯋꯥꯔꯗ ꯃꯤꯅꯤꯡꯒꯁꯦ ꯊꯤꯗꯅ ꯈꯣꯠꯇꯅ ꯃꯦꯟꯁꯤꯟꯅꯕꯁꯦ ꯑꯗꯨ ꯍꯣꯠꯅꯩꯌꯦꯕꯀꯣ꯫ ꯑꯗꯨꯒꯤ ꯅꯨꯡꯉꯥꯏꯕ ꯑꯃꯗꯤ ꯏꯁꯥꯗ ꯐꯥꯎꯖꯩ꯫ ꯔꯕꯤ, ꯑꯩꯈꯣꯏꯅꯁꯨ ꯄꯥꯕꯨꯡꯗꯒꯤ ꯇꯝꯖꯅꯤꯡꯉꯥꯏ ꯑꯣꯏꯕꯁꯦ ꯑꯁꯨꯛꯀꯤ ꯃꯇꯤꯛ ꯂꯩꯈ꯭ꯔꯦ ꯍꯥꯏꯔꯤꯕ꯫ ꯍꯧꯖꯤꯛ ꯃꯇꯝꯁꯤꯗ ꯑꯩꯈꯣꯏꯒꯤ ꯃꯣꯕꯥꯏꯜ ꯐꯣꯟ, ꯀꯝꯄ꯭ꯌꯨꯇꯔꯒꯤ ꯑꯦꯖꯁꯤꯗ ꯄꯥꯕꯨꯡꯅ ꯈꯤꯇꯪ ꯅꯥꯊꯩꯔꯒ ꯌꯥꯝꯅ ꯅꯨꯡꯉꯥꯏꯕ ꯄꯨꯟꯁꯤ ꯃꯔꯦꯜ ꯑꯃ ꯂꯦꯜꯂꯤ ꯍꯥꯏꯕꯁꯦ ꯄꯥꯕꯨꯡꯅꯁꯨ ꯑꯩꯈꯣꯏꯗ ꯇꯥꯛꯄꯤꯔꯤ ꯅꯠꯇ꯭ꯔꯥ? ꯑꯗꯣ ꯁꯨꯝ ꯂꯥꯛꯆꯔꯒ, ꯄꯥꯕꯨꯡꯅ ꯍꯥꯏꯐꯦꯠ ꯇꯥꯛꯄꯤꯈꯤꯕꯗ ꯑꯩꯈꯣꯏ 2015 ꯁ꯭ꯋꯥꯏꯗꯒꯤ ꯄꯥꯕꯨꯡꯁꯦ ꯀꯨꯏꯖꯁꯦ ꯌꯥꯎꯕ ꯍꯧꯔꯛꯑꯦꯅꯁꯨ ꯐꯣꯡꯗꯣꯛꯄꯤꯈ꯭ꯔꯦ꯫ ꯑꯗꯣ ꯍꯪꯖꯅꯤꯡꯕꯅ ꯄꯥꯕꯨꯡꯁꯦ ꯉꯁꯤ ꯁꯨꯃꯥꯏꯅ 2015ꯗꯩꯒ ꯌꯥꯎꯕ ꯍꯧꯔꯛꯑꯒ ꯉꯁꯤꯁꯦ ꯈꯪꯍꯧꯗꯅ ꯋꯤꯅꯔ ꯑꯣꯏꯔꯛꯑꯦ ꯀꯥꯏꯅ ꯁꯨꯃꯥꯏꯅ ꯍꯥꯏꯕꯤꯔꯛꯄꯁꯤꯗ ꯃꯁꯤ ꯀꯅꯥꯅ ꯄꯥꯎꯁꯦ ꯄꯤꯕꯤꯔꯛꯀꯦ? ꯑꯗꯨꯒ ꯑꯍꯥꯟꯕ ꯄꯥꯕꯨꯡꯅ ꯀꯔꯤ ꯐꯥꯎꯕꯤꯈꯤꯕꯒꯦ ꯍꯥꯏꯕꯗꯣ ꯑꯗꯨꯁꯨ ꯍꯥꯏꯐꯦꯠꯇꯪ ꯊꯝꯕꯤꯌꯨ꯫ ꯃꯁꯤ ꯑꯩꯍꯥꯛ ꯋꯤꯅꯔ ꯑꯣꯏꯔꯦ ꯍꯥꯏꯕꯁꯤꯗꯤ, ꯑꯩꯍꯥꯛ ꯏꯃꯨꯡꯗ, ꯑꯩꯈꯣꯏ ꯏꯃꯨꯡꯗ ꯔꯦꯗꯤꯑꯣ ꯇꯥꯔꯒ ꯈꯪꯕꯅꯤꯀꯣ꯫ ꯁꯤ ꯅꯠꯇꯕꯤꯗ ꯅꯨꯃꯤꯠꯁꯤꯗ, ꯃꯁꯤ ꯂꯥꯎꯊꯣꯛꯄ ꯅꯨꯃꯤꯠꯁꯤꯗ ꯑꯩꯈꯣꯏ ꯁꯤꯗ ꯑꯩꯈꯣꯏꯒꯤ ꯁꯨꯃꯥꯡꯁꯤ ꯈꯔ, ꯏꯌꯥꯝꯕꯒꯤ ꯁꯨꯃꯥꯡꯁꯤ ꯈꯔ ꯆꯥꯎꯋꯤꯀꯣ꯫ ꯃꯤꯒꯤ ꯂꯨꯍꯣꯡꯕ ꯑꯃ ꯇꯧꯋꯦ꯫ ꯂꯨꯍꯣꯡꯕꯁꯤꯗ ꯑꯩꯈꯣꯏꯒꯤ ꯏꯇꯩꯃ, ꯑꯩꯒꯤ ꯍꯦꯛ ꯄꯣꯛꯃꯤꯟꯅ ꯏꯌꯥꯝꯕꯁꯤꯒꯤ ꯏꯇꯩꯃ ꯑꯃꯅ ꯍꯥꯏꯔꯛꯑꯦ, "ꯑꯦ, ꯅꯪ ꯉꯁꯥꯏ ꯁꯤꯁꯨ ꯌꯥꯎꯈꯤ ꯈꯣꯠꯈꯤ, ꯁꯤ ꯅꯪ ꯌꯥꯝ ꯅꯨꯡꯉꯥꯏꯔꯦ꯫ ꯑꯁ, ꯅꯪ ꯀꯔꯤ ꯐꯪꯗꯣꯏꯅꯣ ꯈꯣꯠꯇꯣꯏꯅꯣ?" ꯀꯥꯏ꯫ ꯑꯗꯨꯃꯥꯏꯅ ꯇꯧꯅ ꯑꯩꯈꯣꯏꯒꯤ ꯏꯇꯩꯃ ꯑꯃꯈꯛꯅ, ꯑꯩ ꯉꯁꯥꯏ ꯑꯃ ꯍꯥꯏꯕꯗ ꯆꯤꯊꯍꯧꯔꯦ, ꯑꯩꯒꯤ ꯏꯆꯤꯟ ꯏꯅꯥꯎꯒꯤ ꯃꯔꯝꯗ ꯈꯤꯇꯪ ꯍꯥꯏꯖꯒꯦꯀꯣ꯫ ꯍꯥꯏꯕꯤꯌꯨ, ꯍꯥꯏꯕꯤꯌꯨ꯫ ꯑꯩꯈꯣꯏ ꯏꯆꯤꯟ ꯏꯅꯥꯎ ꯇꯔꯨꯛꯅꯤ, ꯅꯨꯄꯥ ꯑꯍꯨꯝ, ꯑꯗꯒꯤ ꯅꯨꯄꯤ ꯑꯍꯨꯝ꯫ ꯃꯣꯏ ꯇꯔꯨꯛꯁꯤ ꯃꯅꯨꯡꯗ ꯑꯩꯅ ꯏꯇꯣꯝ ꯇꯣꯟꯕ ꯑꯣꯏꯗꯣꯏꯅꯤꯀꯣ꯫ ꯑꯇꯩꯗꯤ ꯂꯣꯏꯅ ꯑꯩꯒꯤ ꯃꯊꯛ ꯉꯥꯛꯇꯅꯤ꯫ ꯑꯗꯨꯅ ꯍꯧꯖꯤꯛꯀꯤ ꯏꯌꯥꯝꯕ ꯌꯥꯏꯃꯁꯤꯒꯤ ꯅꯨꯄꯤ, ꯖꯃꯨꯅꯥ ꯀꯧꯏꯀꯣ꯫ ꯏꯇꯩꯃꯁꯤꯅ ꯑꯩꯉꯣꯟꯗ ꯍꯥꯏꯔꯛꯄꯅꯤꯀꯣ꯫ ꯃꯌꯥꯝ ꯃꯃꯥꯡꯗ ꯍꯥꯏꯕꯅꯤꯅ ꯂꯣꯏꯅ ꯑꯗꯨꯝ ꯇꯥꯟꯅꯔꯦꯀꯣ꯫ ꯑꯗꯨꯃꯥꯏꯅ ꯇꯧꯅ ꯌꯥꯝ ꯍꯔꯥꯎꯈꯤ꯫ ꯃꯁꯤꯗꯤ ꯑꯩꯅ ꯈꯟꯕꯁꯦ, ꯑꯩꯁꯤ ꯑꯃꯨꯛꯇꯪꯗꯤ ꯃꯁꯤ ꯐꯥꯎꯒꯦ, ꯑꯩ ꯆꯪꯉꯨꯔꯕꯅꯤꯅ ꯐꯥꯎꯒꯦ꯫ ꯃꯁꯤꯗ ꯑꯩ ꯄ꯭ꯔꯥꯏꯖ ꯄꯥꯝꯕ ꯈꯣꯠꯄ ꯅꯠꯇ꯭ꯔꯒ ꯑꯗꯨꯝꯕꯒꯤ ꯋꯥꯔꯤ ꯅꯠꯇꯦꯀꯣ꯫ ꯑꯩꯗꯤ ꯁ꯭ꯄꯣꯟꯁꯔ ꯕꯨꯛ ꯇꯧꯅꯤꯡꯕ ꯃꯤꯇꯥꯅꯤꯀꯣ꯫ ꯊꯋꯥꯏ ꯌꯥꯎꯖꯕ꯫ ꯊꯋꯥꯏ ꯌꯥꯎꯖꯕꯗ ꯍꯧꯖꯤꯛ ꯄ꯭ꯔꯥꯏꯖ ꯐꯪꯗꯣꯔꯦ ꯇꯥꯕꯁꯤꯗ ꯑꯁꯨꯛꯀꯤ ꯃꯇꯤꯛ ꯍꯔꯥꯎꯏ ꯍꯥꯏꯇꯥꯔꯦꯀꯣ, ꯅꯨꯡꯉꯥꯏ꯫ ꯑꯗ ꯔꯦꯗꯤꯑꯣ ꯁ꯭ꯇꯦꯁꯟꯗꯒꯨꯝꯕꯗꯤ ꯄꯥꯕꯨꯡ ꯃꯃꯥꯡꯗ ꯂꯥꯛꯄꯤꯔꯝꯃꯕ꯭ꯔꯥ? ꯁ꯭ꯇꯨꯗꯤꯑꯣꯗ ꯆꯪꯕꯤꯕꯁꯤ ꯉꯁꯤꯅ ꯑꯍꯥꯟꯕ ꯑꯣꯏꯕꯤꯗꯣꯏꯔꯥ? ꯉꯁꯤꯅ ꯑꯍꯥꯟꯕꯅꯤ꯫ ꯑꯩ ꯊꯣꯏꯗꯣꯛꯅ ꯔꯦꯗꯤꯑꯣ ꯁ꯭ꯇꯦꯁꯟꯗ ꯋꯥ ꯉꯥꯡꯕ ꯈꯣꯠꯄ ꯇꯧꯕ ꯑꯝꯇ ꯂꯩꯖꯗ꯭ꯔꯤ꯫ ꯅꯍꯥꯟꯈꯩꯗꯤ ꯄꯥꯕꯨꯡ ꯃꯌꯥꯝꯒꯤ ꯚꯣꯏꯁꯁꯦ ꯊꯣꯛꯂꯛꯑꯒ ꯄꯥꯕꯨꯡꯅ ꯅꯥꯀꯣꯡꯅ ꯇꯥꯕꯤꯕ ꯈꯛꯇꯅꯦꯕ꯫ ꯃꯥꯅꯤ, ꯃꯥꯅꯤ꯫ ꯑꯗ ꯉꯁꯤꯗꯤ ꯄꯥꯕꯨꯡꯅ ꯉꯥꯡꯕꯤꯔꯒ ꯑꯃꯨꯛ ꯃꯌꯥꯝꯁꯦ ꯂꯣꯏꯅꯃꯛ ꯇꯥꯕꯤꯗꯣꯏꯅꯤ꯫ ꯄꯥꯕꯨꯡ, ꯀꯔꯤ ꯐꯥꯎꯕꯤ? ꯃꯁꯤꯗꯤ ꯅꯨꯡꯉꯥꯏ ꯍꯥꯏꯕꯗꯒꯤ ꯍꯦꯟꯅ ꯀꯩꯁꯨ ꯂꯩꯇꯦꯀꯣ꯫ ꯌꯥꯝ ꯅꯨꯡꯉꯥꯏꯖꯩ꯫ ꯅꯤꯔꯃꯂꯥ, ꯋꯥꯔꯤꯁꯨ ꯌꯥꯝ ꯅꯨꯡꯉꯥꯏꯔꯤ꯫ ꯑꯗꯣ ꯃꯔꯛꯁꯤꯗꯩꯁꯤꯗ ꯃꯃꯥꯡꯉꯩꯗꯒꯤ ꯑꯩꯈꯣꯏ ꯁꯨꯝ ꯇꯧꯔꯛꯄ ꯑꯣꯏꯅ ꯁꯉꯥꯏ ꯀ꯭ꯋꯤꯖꯀꯤ ꯂꯦꯡꯕꯤꯔꯛꯏꯕ ꯋꯤꯅꯔꯁꯤꯅ ꯑꯄꯥꯝꯕ ꯏꯁꯩ ꯑꯃ ꯈꯜꯂꯒ ꯉꯥꯏꯍꯥꯛ ꯇꯥꯃꯤꯟꯅꯕꯒꯤ ꯈꯨꯗꯣꯡꯆꯥꯕ ꯑꯃꯁꯨ ꯑꯩꯈꯣꯏꯅ ꯁꯨꯝ ꯄꯤꯖꯩꯗꯅꯀꯣ꯫ ꯂꯧꯃꯤꯟꯅꯁꯦ, ꯍꯣꯏ꯫ ꯍꯣꯏ꯫ ꯑꯗꯣ ꯄꯥꯕꯨꯡꯒꯤ ꯈꯣꯏꯗꯥꯕꯤꯕ ꯏꯁꯩꯒ ꯁꯣꯏꯗꯅ ꯂꯩꯕꯤꯔꯝꯒꯅꯤꯅ ꯈꯜꯂꯦ꯫ ꯑꯝꯇꯪ ꯈꯟꯕꯤꯌꯨ, ꯑꯗꯨꯒ ꯑꯩꯈꯣꯏ ꯇꯥꯃꯤꯟꯅꯁꯤ꯫ ꯑꯩꯍꯥꯛꯅ ꯇꯥꯅꯤꯡꯕ ꯏꯁꯩ ꯈꯣꯏꯗꯥꯕꯗꯤ ꯂꯩꯌꯦꯕꯀꯣ꯫ ꯑꯩꯍꯥꯛ ꯍꯧꯖꯤꯛ ꯑꯩꯈꯣꯏꯒꯤ, ꯑꯩꯒ ꯍꯦꯛ ꯊꯪꯅꯕ ꯂꯩꯀꯥꯏ ꯍꯥꯏꯇꯥꯔꯦꯀꯣ, ꯊꯪꯅꯕ ꯌꯨꯝꯂꯣꯟ ꯑꯅꯤ ꯑꯍꯨꯝ ꯂꯩꯔꯒ ꯊꯪꯅ ꯅꯥꯛꯌꯦꯠꯇ ꯑꯩꯈꯣꯏꯒꯤ ꯀꯂꯥꯀꯥꯔ ꯍꯥꯏꯇꯥꯔꯦ, ꯑꯅꯤ ꯂꯩꯌꯦꯕꯀꯣ꯫ ꯍꯣꯏ꯫ ꯑꯃꯅ ꯕꯤꯔ ꯀꯨꯃꯥꯔ ꯍꯥꯏꯅ ꯀꯧꯋꯦ꯫ ꯃꯥꯁꯤ ꯑꯩ ꯃꯔꯨꯞꯅꯤꯀꯣ꯫ ꯑꯃꯅ ꯍꯧꯖꯤꯛꯀꯤ ꯑꯉꯥꯡ ꯏꯆꯥꯁꯤꯡ ꯐꯥꯎꯒꯠꯂꯛꯏꯕ ꯑꯩꯈꯣꯏꯒꯤ ꯑꯃꯔꯖꯤꯠ ꯂꯧꯔꯦꯝꯕꯝ꯫ ꯁꯤ ꯃꯣꯏꯁꯤ ꯅꯛꯅꯕ ꯉꯥꯛꯇꯅꯦꯕꯀꯣ꯫ ꯍꯣꯏ꯫ ꯑꯩꯗꯤ ꯍꯦꯛ ꯊꯣꯡꯒꯥꯜ ꯑꯃ ꯂꯥꯟꯊꯣꯛꯑ, ꯃꯣꯏꯁꯤꯡꯒꯤ, ꯃꯣꯏꯅ ꯁꯛꯄ ꯑꯣꯏꯅ ꯇꯥꯔꯁꯦꯕꯀꯣ, ꯁꯤꯗꯤꯀꯣ꯫ ꯍꯧꯖꯤꯛꯀꯤ ꯂꯧꯔꯦꯝꯕꯝ ꯑꯃꯔꯖꯤꯠꯅ ꯁꯛꯄ ꯑꯩꯈꯣꯏꯒꯤ ꯄꯨꯁꯄꯥꯔꯥꯅꯤꯒ ꯁꯛꯃꯤꯟꯅꯕ, ꯍꯣꯏ꯫ ꯅꯨꯡꯁꯤ ꯍꯥꯏꯍꯧꯔꯣ ꯀꯥꯏꯅ ꯇꯧꯕ ꯑꯃ ꯂꯩꯗꯥꯏꯅꯦ꯫ ꯍꯣꯏ, ꯍꯣꯏ, ꯍꯣꯏ꯫ ꯄꯥꯕꯨꯡꯅꯕꯨ ꯍꯦꯟꯅ ꯈꯪꯕꯤꯔꯝꯃꯦ꯫ ꯍꯣꯏ꯫ ꯅꯤꯔꯃꯂꯥ, ꯊꯃꯣꯏꯗꯣ ꯉꯥꯏꯔꯤ ꯍꯥꯏꯔꯤꯕ ꯐꯤꯂꯝꯁꯤꯒꯤ ꯍꯧꯖꯤꯛ ꯍꯧꯖꯤꯛꯃꯛꯁꯨ ꯃꯌꯥꯝꯅ ꯌꯥꯝ ꯇꯣꯏꯅ ꯈꯟꯕꯤꯔꯛꯄ ꯏꯁꯩ ꯑꯃꯈꯛꯅꯤꯀꯣ, ꯄꯥꯕꯨꯡꯅ ꯄꯟꯕꯤꯔꯤꯁꯦ꯫ ꯃꯌꯥꯝꯅ ꯃꯇꯝꯁꯤꯗ ꯌꯥꯝꯅ ꯄꯥꯝꯅꯕ ꯏꯁꯩ ꯑꯃ ꯑꯣꯏꯔꯤꯕꯅꯤ ꯍꯣꯏ, ꯍꯣꯏ꯫ ꯍꯧꯖꯤꯛꯁꯦ꯫ ꯄꯥꯕꯨꯡꯅ ꯈꯟꯕꯤꯔꯤꯕ ꯏꯁꯩꯁꯤꯡ ꯑꯩꯈꯣꯏ ꯈꯨꯟ ꯃꯥꯏꯀꯩꯗꯒꯤ ꯈꯨꯗꯣꯜ ꯇꯝꯖꯔꯤ, ꯇꯥꯃꯤꯟꯅꯁꯤ꯫ ꯏꯁꯩ ꯑꯃꯈꯛ ꯈꯟꯕꯤꯗꯅꯁꯨ ꯑꯩꯈꯣꯏ ꯇꯥꯃꯤꯟꯅꯔꯦ꯫ ꯄꯥꯕꯨꯡꯅ ꯈꯟꯕꯤꯔꯤꯕ ꯏꯁꯩꯁꯤꯁꯨ ꯌꯥꯝꯅ ꯅꯍꯥꯔꯣꯜꯒꯤ ꯑꯣꯏꯕ, ꯌꯥꯝꯅ ꯌꯪ ꯌꯪ ꯂꯥꯎꯔꯤꯕ ꯄꯥꯈꯪ ꯂꯩꯁꯥꯕꯤꯁꯤꯡꯅ ꯌꯥꯝ ꯇꯥꯟꯅꯕ ꯏꯁꯩ ꯍꯥꯏꯇꯥꯔꯦꯅꯦꯀꯣ꯫ ꯍꯣꯏ, ꯍꯣꯏ꯫ ꯑꯗꯒꯤ ꯄꯥꯕꯨꯡꯁꯦ ꯑꯩꯈꯣꯏꯅ ꯌꯦꯡꯖꯕ ꯃꯇꯝꯗꯁꯨ ꯑꯩꯈꯣꯏ ꯆꯍꯤꯁꯤꯒ, ꯑꯗꯒꯤꯗꯤ ꯄꯥꯕꯨꯡꯅ ꯍꯧꯖꯤꯛ ꯂꯩꯕꯤꯔꯤꯕ ꯐꯤꯕꯝ ꯃꯨꯔꯇꯤ ꯃꯥꯏꯊꯣꯡꯁꯦ ꯑꯁꯨꯛꯀꯤ ꯃꯇꯤꯛ ꯆꯨꯡ ꯐꯤꯔꯥꯟ ꯆꯥꯅ, ꯑꯗꯒꯤ ꯍꯛꯆꯥꯡꯁꯤ ꯌꯥꯝꯅ ꯐꯅ ꯂꯩꯕ ꯍꯥꯏꯇꯥꯔꯦ꯫ ꯄꯥꯕꯨꯡꯁꯦ ꯋꯥꯈꯜꯗꯁꯨ ꯁꯣꯏꯗꯅꯃꯛꯀꯤ ꯅꯍꯥꯔꯣꯜꯒꯤ ꯋꯥꯈꯜꯁꯦ ꯁꯣꯏꯗꯅ ꯈꯟꯕꯤꯔꯝꯒꯗꯕ ꯃꯥꯜꯂꯤ꯫ ꯍꯣꯏ, ꯍꯣꯏ꯫ ꯆꯍꯤꯅ ꯐꯦꯛꯇꯔ ꯅꯠꯇꯦꯗꯅ ꯑꯩꯈꯣꯏꯅ ꯍꯥꯏꯅꯕꯗꯣꯀꯣ, ꯋꯥꯈꯜꯗ ꯂꯦꯞꯄꯤ ꯍꯥꯏꯗꯅ꯫ ꯄꯥꯕꯨꯡ ꯍꯧꯖꯤꯛꯁꯤꯕꯨ ꯏꯁꯥꯒꯤ ꯁꯨꯃꯥꯏꯅ ꯑꯩꯈꯣꯏꯅ ꯌꯦꯡꯖꯕ ꯃꯇꯝꯗ ꯌꯥꯝꯅ ꯀꯔꯤꯝꯇ ꯀꯥꯏꯗꯅ ꯎꯕꯁꯦ, ꯅꯍꯥ ꯑꯣꯏꯅ ꯎꯕꯁꯦ, ꯃꯁꯤꯕꯨ ꯀꯔꯤ ꯀꯔꯤ ꯆꯤꯟꯖꯥꯛꯇꯒ ꯑꯗꯒꯤ ꯑꯦꯛꯁꯔꯁꯥꯏꯁ ꯀꯔꯤ ꯀꯔꯤꯒ ꯇꯧꯕꯤꯕ ꯂꯩꯕ ꯈꯤꯇꯪ ꯈꯪꯖꯅꯤꯡꯉꯤꯅꯦꯀꯣ, ꯅꯤꯔꯃꯂꯥ꯫ ꯑꯦꯛꯁꯔꯁꯥꯏꯁꯀꯨꯝꯕꯗꯤ ꯀꯥ ꯍꯦꯟꯅ ꯇꯧꯗ꯭ꯔꯦꯀꯣ꯫ ꯊꯕꯛ ꯑꯩꯈꯣꯏꯒꯤ, ꯑꯗꯨꯕꯨ ꯑꯦꯛꯁꯔꯁꯥꯏꯁꯀꯤ ꯃꯍꯨꯠ ꯍꯥꯏꯇꯥꯔꯦ, ꯃꯁꯤꯅ ꯁꯤꯟꯕ ꯌꯥꯗ꯭ꯔꯒꯁꯨ, ꯈꯨꯗꯝ ꯑꯣꯏꯅ ꯍꯥꯏꯔꯕꯗ ꯑꯩꯍꯥꯛꯀꯤ ꯊꯣꯡꯒꯥꯜꯁꯦ, ꯑꯩꯍꯥꯛꯀꯤ ꯊꯣꯡꯒꯥꯜ, ꯃꯦꯟ ꯒꯦꯠ ꯊꯣꯡꯒꯥꯜꯁꯤꯗꯒꯤꯅ ꯑꯩꯒꯤ ꯌꯨꯝꯁꯤ ꯈꯔ ꯂꯥꯞꯄꯦꯕꯀꯣ꯫ ꯆꯥꯎꯔꯥꯛꯅ ꯂꯥꯞꯄ ꯍꯥꯏꯕꯗꯤ ꯃꯤꯇꯔ 50, 60ꯃꯨꯛ, ꯈꯔ ꯁꯥꯡꯅ ꯆꯠꯂꯦꯀꯣ꯫ ꯑꯗꯣ ꯃꯄꯥꯟꯗ ꯍꯧꯖꯤꯛ ꯋꯥꯀꯤꯡ ꯀꯨꯀꯤꯡ ꯆꯠꯄꯁꯤꯗꯤ ꯌꯥꯝ ꯂꯨꯔꯦꯀꯣ, ꯍꯥꯏꯗꯤ ꯇ꯭ꯔꯥꯐꯤꯛꯁꯤꯅ ꯑꯉꯛꯄ ꯐꯪꯅꯕꯁꯤꯗꯤ ꯀꯤꯔꯦ ꯍꯥꯏꯇꯥꯔꯦ꯫ ꯀꯔꯤ ꯍꯥꯏꯇꯥꯔꯦ, ꯉꯟꯅ ꯆꯠꯂꯦ, ꯑꯗꯨꯝ ꯆꯠꯂꯤ꯫ ꯑꯗꯨꯅ ꯍꯧꯖꯤꯛ ꯏꯪꯕ ꯃꯇꯝꯗ ꯉꯟꯕꯁꯨ ꯉꯝꯗꯦ꯫ ꯋꯥꯀꯤꯡ ꯆꯠꯄꯗ ꯒꯥꯔꯤꯁꯤꯅ ꯊꯦꯡꯉꯝꯒꯗ꯭ꯔꯥ ꯍꯥꯏꯕꯁꯨ ꯁꯣꯔꯣꯛꯁꯤꯃ ꯆꯠꯄ ꯉꯝꯗ꯭ꯔꯦ꯫ ꯑꯗꯨꯅꯗꯤ ꯍꯥꯏꯅ ꯑꯩꯅ ꯌꯨꯝ ꯃꯔꯛꯁꯤꯗ ꯈꯔ ꯈꯔꯗꯤ ꯆꯠꯂꯤ꯫ ꯑꯗꯒꯤ ꯗꯦꯂꯤ ꯑꯩꯒꯤ ꯇꯧꯐꯝ ꯊꯣꯛꯄ ꯑꯩꯈꯣꯏꯒꯤ ꯂꯝ ꯃꯆꯥ ꯃꯆꯥ ꯈꯔ ꯂꯩꯕꯁꯤ ꯀꯔꯤ ꯒꯥꯔꯗꯦꯅꯤꯡ ꯍꯥꯏꯇꯥꯔꯦꯀꯣ꯫ ꯑꯗꯒꯤ ꯑꯗꯨꯝ ꯈꯔ ꯈꯔ ꯃꯔꯥꯡ ꯈꯔ ꯈꯣꯠꯇꯣꯛ ꯈꯣꯠꯆꯤꯟ ꯈꯔ ꯁꯥꯟꯅꯕ, ꯂꯩꯕꯥꯛ ꯈꯔ ꯈꯣꯟꯗꯣꯛ ꯈꯣꯟꯖꯤꯟ, ꯑꯁꯨꯃꯥꯏꯅ ꯇꯧꯗꯅ ꯍꯛꯆꯥꯡꯁꯤ ꯁꯤꯖꯤꯟꯅꯕꯅꯤ꯫ ꯊꯣꯏꯗꯣꯛꯅ ꯑꯩ ꯍꯛꯆꯥꯡꯒꯤ ꯁꯤꯃ ꯑꯦꯛꯁꯔꯁꯥꯏꯁ ꯇꯧ ꯐꯅꯕꯅꯤ ꯈꯣꯠꯅꯕꯅꯤ ꯇꯧꯗꯦ ꯍꯥꯏꯇꯥꯔꯦꯀꯣ꯫ ꯑꯩꯒꯤ ꯗꯦꯂꯤ ꯔꯨꯇꯤꯟ ꯑꯩ ꯈꯔ ꯈꯔ ꯅꯣꯝꯕ ꯈꯣꯠꯄꯁꯤꯅ ꯑꯩꯒꯤ ꯑꯗꯨꯝ ꯁꯥꯖꯦꯜꯅꯦ ꯍꯥꯏꯅ ꯂꯧꯖꯩꯀꯣ꯫ ꯑꯗꯨꯒ ꯆꯥꯕ ꯊꯛꯄꯗꯗꯤ ꯑꯗꯨꯝ ꯍꯧꯖꯤꯛꯇꯤ ꯑꯍꯟꯒ ꯑꯣꯏꯁꯜꯂꯛꯄꯅꯤ, ꯆꯥꯅꯤꯡꯉꯦ ꯍꯥꯏꯇꯥꯔꯦꯀꯣ꯫ ꯑꯗꯣ ꯏꯆꯥꯁꯤꯡꯁꯤꯅ ꯃꯣꯏꯅ ꯊꯤꯡꯉꯦ ꯌꯥꯝꯅꯀꯣ꯫ ꯑꯗꯨ ꯆꯥꯅꯨ, ꯆꯤꯅꯤ ꯆꯥꯅꯨ꯫ ꯑꯗꯨ ꯌꯥꯔꯂꯤ ꯑꯩ ꯆꯦꯛꯑꯞ ꯇꯧꯗꯅ ꯈꯣꯠꯇꯅ ꯈꯔꯕꯨꯗꯤ ꯑꯩꯈꯣꯏꯒꯤ ꯍꯛꯆꯥꯡꯁꯤ ꯅꯥꯗꯅꯕꯗꯤ ꯍꯣꯠꯅꯩꯀꯣ꯫ ꯍꯥꯏꯗꯤ ꯁꯨꯒꯔ ꯂꯦꯚꯦꯜ, ꯑꯗꯒꯤ ꯍꯧꯖꯤꯛꯀꯤ BPꯅꯆꯤꯡꯕ, ꯀꯣꯂꯦꯁꯇ꯭ꯔꯣꯜꯅꯆꯤꯡꯕ ꯀꯣ, ꯀꯔꯤ ꯀꯌꯥ, ꯔꯦꯠ ꯀꯌꯥ, ꯑꯗꯨ ꯌꯦꯡꯊꯣꯛꯑꯀꯥꯟꯗ ꯈꯔ ꯋꯥꯡꯉꯝꯕ ꯕꯥꯎꯟꯗꯔꯤꯗ ꯈꯔ ꯈꯔ ꯂꯩꯒꯠꯂꯝꯕꯁꯨ ꯌꯥꯎꯋꯦꯕꯀꯣ꯫ ꯍꯥꯏꯗꯤ 100 ꯂꯩꯗꯧꯁꯦ 106ꯀ ꯍꯦꯛ ꯂꯩꯔꯝꯕꯀꯣ꯫ ꯍꯣꯏ, ꯆꯍꯤꯒꯤ ꯃꯇꯨꯡ ꯏꯟꯅꯀꯣ꯫ ꯑꯗꯨ ꯑꯣꯏꯇꯥꯔꯗꯤ ꯑꯩ ꯃꯇꯝ ꯈꯔ ꯍꯦꯛ ꯆꯥꯗꯕ ꯍꯥꯏꯇꯥꯔꯦꯀꯣ꯫ ꯆꯥꯗꯕ ꯍꯥꯏꯕꯗꯤ ꯆꯤꯅꯤꯒꯤ ꯁꯔꯨꯛꯀꯨꯝꯕ, ꯑꯗꯩ ꯆꯥ ꯃꯇ ꯊꯛꯑꯦ, ꯆꯤꯅꯤ ꯌꯥꯎꯗꯅ ꯊꯛꯄꯒꯨꯝꯕ, ꯑꯗꯒꯤ ꯑꯗꯨꯝꯕ ꯈꯔ ꯇꯧꯕꯗꯤ ꯍꯦꯟꯅ ꯊꯣꯏꯗꯣꯛꯅ ꯍꯤꯗꯥꯛꯃꯨꯛꯇꯤ ꯆꯥꯗ꯭ꯔꯤꯀꯣ꯫ ꯑꯗꯨꯒ ꯁꯨꯃꯥꯏꯅ ꯇꯧ ꯑꯉꯥꯡꯁꯤꯡꯅ ꯈꯔ ꯊꯤꯡꯉꯦ꯫ ꯑꯗꯨ ꯃꯣꯏ ꯄꯤꯁꯨ ꯄꯤꯖꯩ, ꯊꯤꯡꯁꯨ ꯊꯤꯡꯉꯦ꯫ ꯑꯗꯨ ꯆꯥꯎ, ꯑꯗꯨ ꯐꯗꯤ ꯐꯍꯟꯅꯤꯡꯕꯀꯣ꯫ ꯈꯪ ꯇꯥꯔꯁꯨ ꯑꯩꯈꯣꯏꯅ ꯊꯤꯡꯖꯕꯗꯤ ꯉꯝꯗꯕꯗꯣ꯫ ꯍꯣꯏ, ꯍꯣꯏ꯫ ꯁꯨꯃꯥꯏꯅ ꯇꯧꯗꯅ ꯃꯣꯏꯅ ꯔꯦꯁꯇ꯭ꯔꯤꯛ ꯈꯔ ꯈꯔ ꯇꯧꯕ ꯈꯣꯠꯇꯅ ꯑꯗꯨꯝ ꯍꯣꯠꯅꯩꯀꯣ꯫ ꯃꯔꯛ ꯃꯔꯛꯇ ꯌꯣꯒꯁꯤ ꯈꯔ ꯈꯔꯗꯤ ꯇꯧꯋꯦꯀꯣ꯫ ꯑꯗꯣ ꯅꯣꯡ ꯅꯤꯅꯤ ꯇꯧꯔꯝꯕ ꯍꯦꯛꯇ ꯇꯣꯛꯅꯤꯡꯉꯦ, ꯑꯗꯨꯗꯤ ꯇꯜꯂꯛꯑꯦꯕꯀꯣ꯫ ꯌꯣꯒꯗꯤ ꯈꯔ ꯇꯧꯔꯝꯃꯦ꯫ ꯌꯥꯝꯅ ꯇꯧꯕꯤꯗꯦ ꯍꯥꯏꯕꯒꯤ ꯋꯥꯅꯤ ꯄꯥꯕꯨꯡꯅꯗꯤꯀꯣ, ꯑꯗꯨꯝ ꯅꯤꯔꯃꯂꯥ, ꯁꯤꯁꯦ ꯌꯥꯝ ꯆꯥꯎꯕ, ꯁꯤꯗꯒꯤ ꯍꯦꯟꯅ ꯀꯔꯤꯕꯨ ꯇꯧꯔꯨꯗꯣꯏꯅꯣ, ꯍꯣꯏ, ꯅꯤꯔꯃꯂꯥꯀꯣ? ꯃꯥꯅꯦ꯫ ꯑꯗꯨꯒ ꯄꯥꯕꯨꯡꯅ ꯅꯍꯥ ꯑꯣꯏꯅ ꯂꯩꯔꯤꯁꯤꯒꯤ ꯃꯔꯨꯝꯗ ꯍꯥꯏꯕ ꯇꯥꯔꯦꯅꯦ, ꯄꯥꯕꯨꯡꯒꯤ ꯌꯨꯝꯒꯤ ꯏꯆꯥ ꯑꯃꯗꯤ ꯏꯃꯥ ꯍꯥꯏꯖꯕ ꯇꯥꯔꯦꯀꯣ, ꯃꯁꯤꯒꯤꯁꯨ ꯑꯆꯧꯕ ꯊꯧꯗꯥꯡ ꯑꯃ ꯂꯩ ꯍꯥꯏꯅꯁꯨ ꯑꯩꯈꯣꯏꯅ ꯈꯪꯖꯩ, ꯅꯠꯇ꯭ꯔꯥ? ꯅꯤꯔꯃꯂꯥ, ꯑꯗꯨꯒ ꯄꯥꯕꯨꯡꯅ ꯍꯧꯖꯤꯛ ꯍꯥꯏꯕꯤꯔꯛꯄꯗꯨꯗ ꯑꯩꯅꯁꯨ ꯈꯟꯖꯕꯗꯣ ꯇꯥꯕꯤꯔꯤꯕꯁꯤꯡꯅꯁꯨ ꯈꯟꯕꯤꯔꯝꯒꯗ꯭ꯔꯥ ꯈꯪꯗꯦꯀꯣ꯫ ꯌꯨꯝꯒꯤ ꯊꯣꯡꯒꯥꯜꯁꯦ ꯃꯤꯇꯔ 50ꯃꯨꯛꯀ ꯁꯨꯝ ꯆꯠꯅꯕ ꯊꯝꯕꯁꯦ, ꯍꯣꯏ꯫ ꯃꯁꯤꯃꯁꯨ ꯌꯥꯝ ꯐꯕ꯭ꯔꯥ ꯍꯥꯏꯅ ꯈꯜꯂꯤ꯫ ꯍꯣꯏ, ꯍꯣꯏ꯫ ꯅꯨꯡꯇꯤꯒꯤ ꯁꯣꯏꯗꯅꯃꯛꯀꯤ ꯈꯣꯡꯅ ꯊꯣꯛꯇ ꯌꯥꯔꯣꯏꯗꯕꯅꯦꯕꯀꯣ꯫ ꯍꯣꯏ, ꯍꯣꯏ, ꯃꯥꯅꯦ꯫ ꯃꯁꯤꯃꯁꯨ ꯃꯥꯅꯦ꯫ ꯃꯁꯤ ꯍꯪꯒꯠ ꯍꯟꯗꯥꯁꯦ 10ꯔꯛ 20ꯔꯛꯁꯦ ꯈꯣꯡꯀꯥꯞꯁꯤꯗ ꯑꯩꯈꯣꯏꯅ ꯊꯤꯔꯒꯀꯣ, ꯑꯩ ꯆꯥꯎꯔꯥꯛꯅ ꯀꯤꯂꯣꯃꯤꯇꯔ ꯑꯁꯨꯛꯇꯤ ꯆꯠꯂꯝꯕ ꯌꯥꯔꯦꯗ ꯍꯥꯏꯗꯤ ꯍꯥꯏꯅ ꯈꯪꯗꯣꯛꯄ ꯑꯃ ꯍꯣꯏ꯫ ꯇꯧꯋꯦꯀꯣ꯫ ꯔꯕꯤ, ꯑꯗꯣ ꯉꯁꯥꯏꯈꯩ ꯑꯩꯈꯣꯏꯁꯦ ꯄꯥꯕꯨꯡꯒꯤ ꯂꯥꯏꯐ ꯑꯦꯛꯁꯄꯤꯔꯤꯌꯦꯟꯁ ꯍꯥꯏꯇꯥꯔꯦꯅꯦꯀꯣ, ꯁꯣꯝꯗ ꯁꯨꯝ ꯑꯩꯈꯣꯏꯁꯦ ꯆꯪꯁꯜꯂꯒ ꯋꯥꯔꯤꯁꯦ ꯌꯥꯝ ꯁꯤꯔꯤꯌꯁ ꯃꯣꯠ ꯑꯃꯗ ꯑꯩꯈꯣꯏꯁꯨ ꯎꯪꯉꯒ ꯂꯩꯈꯤꯕꯗꯣ꯫ ꯍꯣꯏ, ꯍꯣꯏ꯫ ꯁꯨꯃꯥꯏꯅ ꯇꯧꯈ꯭ꯔꯦ꯫ ꯑꯗꯣ ꯃꯔꯛꯁꯤꯗ ꯄꯥꯕꯨꯡꯗ ꯍꯪꯖꯅꯤꯡꯕ ꯑꯃꯅ, ꯄꯥꯕꯨꯡꯁꯦ ꯍꯣꯏ, ꯍꯥꯏꯕꯕꯨꯗꯤ ꯍꯥꯏꯕꯤꯈ꯭ꯔꯦ ꯉꯁꯥꯏ, ꯀꯩꯅꯣ, ꯑꯩꯈꯣꯏꯒꯤ ꯀ꯭ꯋꯤꯖꯀꯨꯝꯕ ꯔꯤꯇꯟ ꯑꯣꯏꯒꯦꯔꯥ ꯅꯠꯇ꯭ꯔꯒꯅ ꯔꯦꯗꯤꯑꯣꯒꯤ ꯁꯤꯒꯨꯝꯕꯗꯁꯨ ꯑꯗꯨꯝ ꯁꯔꯨꯛ ꯌꯥꯕꯤꯔꯤ꯫ ꯁꯤ ꯅꯠꯇꯕ ꯑꯩꯈꯣꯏꯒꯤ ꯄꯥꯕꯨꯡꯒꯤ ꯍꯣꯕꯤꯁꯦ ꯃꯁꯤ ꯀꯔꯤꯅꯣ ꯈꯪꯖꯅꯤꯡꯉꯤ ꯃꯗꯨꯝꯇ꯫ ꯑꯩꯍꯥꯛꯀꯤ ꯍꯣꯕꯤ ꯍꯥꯏ ꯇꯥꯔꯗꯤꯀꯣ, ꯑꯩꯍꯥꯛ ꯁꯥꯟꯅꯕꯗ ꯍꯥꯏ ꯇꯥꯔꯗꯤ ꯕꯦꯗꯃꯤꯟꯇꯟꯒꯨꯝꯕꯁꯤ ꯄꯥꯝꯃꯦꯀꯣ꯫ ꯕꯦꯗꯃꯤꯟꯇꯟꯁꯤ ꯑꯉꯥꯡ ꯅꯍꯥ ꯑꯣꯏꯔꯤꯉꯩꯗ ꯈꯔ ꯁꯥꯟꯅꯔꯝꯃꯤ꯫ ꯃꯤꯃꯥꯡ ꯊꯣꯛꯇꯅ ꯇꯣꯔꯅꯥꯃꯦꯟ ꯌꯥꯎꯗꯅ ꯁꯥꯟꯅꯕꯗꯤ ꯅꯠꯇꯦꯀꯣ꯫ ꯍꯣꯏ꯫ ꯍꯥꯏꯗꯤ ꯂꯩꯀꯥꯏꯗ ꯀꯩꯗ ꯑꯗꯨꯝ ꯐꯣꯝ ꯇꯥꯅ ꯁꯥꯟꯅꯕ ꯄ꯭ꯂꯦꯌꯥꯔ ꯑꯃꯗꯤ ꯑꯣꯏꯔꯝꯃꯤꯀꯣ꯫ ꯑꯩꯈꯣꯏ ꯃꯇꯝ ꯑꯃꯗ ꯀꯝꯄ꯭ꯌꯨꯇꯔ ꯒꯦꯝ ꯀꯥꯏꯅ ꯇꯧꯕꯁꯦ, ꯃꯁꯤ ꯑꯩ ꯌꯥꯝ ꯁꯥꯟꯅꯔꯝꯃꯦꯀꯣ꯫ ꯍꯣꯏ꯫ ꯑꯩꯈꯣꯏꯒꯤ IGI ꯀꯥꯏꯅ ꯇꯧꯕꯁꯦ, ꯑꯁꯣꯝꯗꯅꯤ ꯑꯩꯅ ꯁꯥꯟꯅꯔꯝ꯫ ꯍꯧꯖꯤꯛꯀꯥꯟꯒꯤꯗꯤ ꯒꯦꯝ ꯑꯃ ꯑꯣꯏꯈ꯭ꯔꯦ꯫ ꯍꯣꯏ꯫ ꯃꯣꯏ ꯒꯦꯝꯁꯤꯗꯤ ꯑꯩꯅ ꯁꯥꯟꯅꯗ꯭ꯔꯦꯀꯣ꯫ ꯃꯇꯝ ꯇꯈꯠꯇꯅ ꯁꯥꯟꯅꯔꯝꯕꯅꯦ꯫ 16, 17 ꯁ꯭ꯋꯥꯏꯗ ꯒꯦꯝꯁꯦ ꯍꯦꯛꯇ ꯑꯩꯅꯕꯨ ꯍꯦꯟꯅ ꯁꯥꯟꯅꯔꯦ ꯍꯥꯏꯇꯥꯔꯦꯀꯣ꯫ IGIꯁꯤ ꯁ꯭ꯇꯦꯖꯁꯤ ꯌꯧꯅꯕ ꯍꯣꯠꯅꯕꯗ, ꯁ꯭ꯇꯦꯖꯁꯤ 1 ꯇꯨ 12ꯀꯁꯦ ꯌꯧꯅꯕ ꯍꯣꯠꯅꯕꯗꯀꯣ, ꯑꯗꯨꯃꯥꯏꯅ ꯇꯧꯅ ꯑꯁꯤꯒꯨꯝꯕ ꯑꯉꯥꯡꯒꯤ ꯍꯥꯏꯒꯗ꯭ꯔꯥ, ꯑꯗꯨꯒ ꯑꯩꯈꯣꯏꯒꯤ ꯁꯤꯒꯨꯝꯕꯁꯤꯡꯁꯦ ꯑꯩꯍꯥꯛ, ꯑꯗꯒꯤ ꯆꯦꯁ ꯀꯣ꯫ ꯆꯦꯁꯁꯤ ꯍꯧꯖꯤꯛ ꯑꯁꯪꯕ ꯃꯇꯝꯗ, ꯍꯧꯖꯤꯛꯇꯤ ꯃꯣꯕꯥꯏꯜꯗ ꯇꯧ ꯂꯩꯔꯦꯅ ꯆꯩꯅꯔꯝꯅꯤꯀꯣ ꯑꯩꯁꯦ꯫ ꯆꯦꯁꯁꯦ ꯑꯃꯨꯛ ꯍꯧꯖꯤꯛꯁꯦ ꯀꯣꯛ ꯊꯥꯗ ꯂꯩꯔꯦꯕꯀꯣ꯫ ꯆꯦꯁꯁꯦ ꯍꯦꯛꯇ, ꯍꯥꯏꯗꯤ ꯊꯕꯛꯁꯨ ꯈꯔ ꯍꯥꯡꯉꯛꯑꯕꯅꯤꯅꯀꯣ꯫ ꯍꯣꯏ꯫ ꯊꯕꯛꯁꯨ ꯈꯔ ꯍꯦꯛ ꯍꯜꯂꯛꯄꯒ ꯆꯦꯁꯁꯤꯗ ꯑꯩꯈꯣꯏꯒꯤ ꯄꯣꯏꯟꯁꯦ ꯍꯦꯛꯇ ꯌꯧꯅꯕ ꯍꯣꯠꯅꯕꯀꯣ꯫ ꯒꯦꯝ ꯁꯤꯁꯨ ꯑꯣꯏꯔꯒꯁꯨ ꯉꯁꯥꯏ ꯏꯁꯥꯒꯤ ꯀꯣꯛꯁꯨ ꯈꯤꯇꯪ ꯊꯥꯗꯕ꯫ ꯑꯣꯟꯂꯥꯏꯟ ꯑꯣꯏꯕꯅꯤꯀꯣ꯫ ꯃꯥ ꯑꯁꯤ ꯃꯤꯅ ꯍꯦꯛ ꯅꯣꯛꯁꯜꯂꯛꯄ ꯈꯣꯠꯁꯜꯂꯛꯄꯁꯦ ꯇꯧꯗꯅꯕꯀꯣ꯫ ꯆꯦꯂꯦꯟꯖ ꯇꯧꯅ ꯆꯦꯁ ꯁꯣꯝꯗ ꯀꯟꯅ ꯏꯜꯂꯤꯀꯣ꯫ ꯍꯣꯏ꯫ ꯑꯗꯣ ꯑꯗꯒꯤ ꯑꯃꯅ ꯑꯃꯨꯛ ꯔꯨꯕꯤꯛ ꯀ꯭ꯌꯨꯕ ꯀꯥꯏꯅ ꯂꯩꯗꯥꯏꯅꯦ? ꯍꯣꯏ, ꯍꯣꯏ꯫ ꯔꯨꯕꯤꯛ ꯀ꯭ꯌꯨꯕꯀꯁꯦ ꯂꯩꯈꯥꯏꯕ ꯂꯣꯏꯈ꯭ꯔꯕꯅꯤꯀꯣ꯫ ꯁꯣꯜꯕ ꯇꯧꯕꯀꯣ꯫ ꯌꯥꯝ ꯅꯨꯡꯉꯥꯏ ꯅꯤꯔꯃꯂꯥ, ꯑꯗꯨꯗꯤ ꯇꯣꯉꯥꯟ ꯇꯣꯉꯥꯟꯕ ꯋꯥꯔꯤ ꯃꯌꯥꯝꯁꯨ ꯁꯥꯟꯅꯔꯦ꯫ ꯑꯗꯣ ꯁꯨꯝ ꯑꯩꯈꯣꯏ ꯂꯣꯏꯁꯤꯜꯂꯛꯄ ꯑꯣꯏꯅ ꯍꯥꯏꯖꯕ ꯇꯥꯔꯦ꯫ ꯍꯣꯏ꯫ ꯄꯥꯕꯨꯡꯗꯒꯤ ꯑꯩꯈꯣꯏꯒꯤ ꯁꯉꯥꯏ ꯀ꯭ꯋꯤꯖꯀꯤ ꯆꯠꯊꯔꯤꯕ ꯃꯑꯣꯡꯁꯦ ꯄꯥꯕꯨꯡ, ꯁꯤꯗꯩꯁꯤꯗ ꯀꯔꯤ ꯀꯔꯤ ꯄꯥꯕꯨꯡꯒꯤ ꯃꯥꯏꯀꯩꯗꯒꯤ ꯁꯖꯦꯁꯟꯁꯤꯡ ꯄꯤꯕꯤꯅꯤꯡꯕ, ꯍꯣꯡꯗꯣꯛ ꯍꯣꯡꯖꯤꯟ ꯀꯔꯤ ꯀꯔꯤ ꯄꯥꯝꯕꯤꯕ ꯂꯩꯕ, ꯃꯗꯨꯁꯨ ꯈꯤꯇꯪ ꯍꯥꯏꯕꯤꯔꯝꯃꯨ꯫ ꯀꯣꯏꯁꯟ ꯃꯁꯤꯡ ꯍꯦꯟꯊꯕ, ꯍꯣꯏ꯫ ꯍꯟꯀꯠꯄ, ꯁꯤꯒꯨꯝꯕꯗ ꯄꯥꯕꯨꯡ ꯑꯦꯅꯤ ꯁꯖꯦꯁꯟꯁ ꯂꯩꯔꯒꯗꯤ? ꯍꯧꯖꯤꯛ ꯃꯁꯤꯗ ꯑꯩꯅ ꯊꯣꯏꯗꯣꯛꯅ ꯍꯥꯏꯅꯤꯡꯉꯥꯏ ꯂꯩꯇꯦ, ꯌꯥꯝ ꯐꯖꯩ ꯍꯥꯏꯇꯥꯔꯦꯀꯣ꯫ ꯃꯁꯤꯗ ꯑꯩꯈꯣꯏꯅ ꯁꯦꯝꯗꯣꯛꯍꯟꯅꯤꯡꯕ ꯍꯥꯏꯕ, ꯁꯦꯝꯗꯣꯛꯍꯟꯅꯤꯡꯕ ꯍꯥꯏꯇꯥꯔꯦ꯫ ꯍꯥꯏꯕꯤꯌꯨ꯫ ꯍꯥꯏꯗꯤ ꯀꯣꯏꯁꯟ ꯑꯅꯤ ꯑꯅꯤ ꯍꯪꯉꯦꯀꯣ꯫ ꯑꯗ ꯀꯣꯏꯁꯟ ꯑꯃꯁꯤꯗ ꯐꯥꯔꯁ ꯀꯣꯏꯁꯟꯁꯦ ꯃꯜꯇꯤꯄꯜ ꯀꯣꯏꯁꯟ ꯑꯣꯏꯕꯀꯣ꯫ ꯀꯣꯏꯁꯟ ꯑꯍꯨꯝꯒꯨꯝꯕ ꯌꯥꯎꯁꯜꯂꯛꯀꯅꯤꯀꯣ꯫ ꯑꯗꯩ ꯁꯦꯀꯦꯟ ꯀꯣꯏꯁꯟꯁꯤꯁꯨ ꯑꯃ ꯑꯅꯤ, ꯑꯗ ꯀꯣꯏꯁꯟ ꯑꯍꯨꯝꯈꯛ ꯌꯥꯎꯕꯁꯤꯗ ꯑꯩꯈꯣꯏꯒꯤ ꯑꯩꯅ ꯈꯟꯕꯁꯤ ꯑꯅꯤ ꯆꯨꯝꯃꯒ ꯑꯍꯨꯝꯃꯛ ꯆꯨꯝꯗ꯭ꯔꯗꯤ ꯆꯨꯝꯗꯕ꯭ꯔꯥ? ꯑꯅꯤ ꯈꯤꯇꯪ ꯆꯨꯝꯕꯅ ꯆꯨꯝꯕ ꯀꯧꯕ꯭ꯔꯥ ꯍꯥꯏꯁꯦ, ꯑꯃꯈꯛꯇꯪ ꯆꯨꯝꯕꯁꯨ ꯆꯨꯝꯕ ꯃꯥꯟꯕꯒꯨꯝꯕ, ꯁꯨꯃꯥꯏꯅ ꯇꯧꯕꯁꯦ ꯈꯤꯇꯪ ꯀꯩꯅꯣ ꯇꯧꯋꯤꯀꯣ꯫ ꯍꯥꯏꯗꯤ ꯑꯩꯅꯗꯤ ꯆꯨꯝꯃꯦꯅ, ꯑꯅꯤ ꯆꯨꯝꯃꯦꯅ ꯇꯧꯔꯒ ꯂꯥꯜꯂꯦ ꯍꯥꯏꯔꯛꯄꯒꯨꯝꯕ ꯇꯧꯔꯛꯑꯗꯤ ꯑꯃꯗꯨ ꯂꯥꯟꯗꯅꯕꯨꯗꯤ ꯇꯧꯔꯤꯅꯤ꯫ ꯍꯣꯏ꯫ ꯑꯗꯨ ꯁꯨꯃꯥꯏꯅ ꯃꯁꯤ ꯅꯨꯡꯉꯥꯏꯇꯕꯁꯦ ꯊꯣꯛꯇꯅꯕꯒꯤꯗꯃꯛꯇ ꯀꯣꯏꯁꯟꯁꯤ ꯃꯁꯤꯡ ꯑꯣꯏꯅ ꯀꯣꯏꯁꯟ ꯃꯉꯥ ꯍꯪꯉꯦ꯫ ꯃꯉꯥꯁꯤ ꯑꯍꯨꯝ ꯆꯨꯝꯃꯦ, ꯃꯔꯤ ꯆꯨꯝꯃꯦ ꯍꯥꯏꯕꯅ ꯐꯕ꯭ꯔꯥ ꯍꯥꯏꯕ ꯑꯃꯈꯛꯇꯤ ꯂꯩꯀꯣ꯫ ꯀꯣꯏꯁꯟꯒꯤ ꯑꯩꯈꯣꯏꯅ ꯁꯕ ꯄꯥꯔꯠ ꯍꯥꯏꯒꯗ꯭ꯔꯥ, ꯁꯕ ꯌꯨꯅꯤꯠ ꯍꯥꯏꯒꯗ꯭ꯔꯥ, ꯅꯤꯔꯃꯂꯥ, ꯃꯆꯦꯠ ꯃꯆꯦꯠ ꯌꯥꯎꯕꯁꯦ ꯍꯦꯟꯅ ꯀꯣꯝꯄꯤꯇꯤꯇꯤꯞ ꯑꯣꯏꯅꯕꯒꯤꯗꯃꯛꯇꯀꯣ, ꯃꯁꯤ ꯇꯣꯉꯥꯟꯕ ꯀꯣꯏꯁꯟ ꯑꯃ ꯑꯣꯏꯅ ꯅꯠꯇ꯭ꯔꯒꯅ ꯄꯥꯕꯨꯡꯅ ꯍꯥꯏꯕꯤꯔꯤꯕ ꯁꯨꯃꯥꯏꯅ ꯇꯧꯕ ꯌꯥꯕ꯭ꯔꯥ ꯍꯥꯏꯕꯁꯤ ꯄꯥꯕꯨꯡꯅ ꯉꯁꯤ ꯁꯖꯦꯁꯟꯁꯦ ꯊꯝꯕꯤꯔꯕꯅꯤꯅ ꯑꯩꯈꯣꯏ ꯍꯣꯏ꯫ ꯁꯣꯏꯗꯅꯃꯛꯀꯤ ꯈꯟꯅꯁꯤꯀꯣ꯫ ꯑꯗꯨꯒ ꯄꯥꯕꯨꯡ, ꯑꯩꯈꯣꯏꯒꯤ ꯁꯉꯥꯏ ꯀ꯭ꯋꯤꯖꯇ ꯂꯦꯞꯇꯅ ꯉꯁꯤ ꯐꯥꯎꯕ ꯁ꯭ꯄꯣꯟꯁꯔ ꯇꯧꯗꯨꯅ ꯂꯥꯛꯄꯤꯔꯤꯕ ꯑꯩꯈꯣꯏꯒꯤ ꯂꯩꯁꯥꯡꯊꯦꯝ ꯕꯤꯖꯦꯟꯒꯤ ꯃꯐꯝꯗꯗꯤ ꯉꯁꯤ ꯂꯩꯁꯥꯡꯊꯦꯝ ꯕꯤꯖꯦꯟꯁꯨ ꯁꯣꯏꯗꯅ ꯔꯦꯗꯤꯑꯣ ꯇꯥꯕꯤꯔꯝꯒꯅꯤ꯫ ꯄꯥꯕꯨꯡꯒꯤ ꯃꯥꯏꯀꯩꯗꯒꯤ ꯀꯔꯤ ꯋꯥꯐꯝ ꯊꯝꯕꯤꯅꯤꯡꯉꯤ? ꯑꯩꯒꯤ ꯃꯥꯏꯀꯩꯗꯒꯤ ꯊꯝꯅꯤꯡꯕ ꯍꯥꯏꯕꯁꯤ ꯑꯦꯜ ꯕꯤꯖꯦꯟ ꯁꯤꯡ ꯀꯣ, ꯃꯥꯅ ꯇꯧꯔꯛꯏꯁꯤ ꯌꯥꯝ ꯐꯈ꯭ꯔꯦ꯫ ꯃꯥꯒꯨꯝꯕ ꯃꯤꯁꯤ ꯌꯥꯝꯅ ꯆꯣꯡꯊꯣꯔꯛꯑꯣ ꯍꯥꯏꯕꯅꯦ꯫ ꯑꯩꯅ ꯆꯣꯡꯊꯣꯛꯄꯤꯔꯛꯀꯗ꯭ꯔꯥ ꯍꯥꯏꯅ ꯑꯩ ꯈꯟꯖꯩ꯫ ꯑꯩ ꯏꯁꯥꯃꯛ ꯐꯥꯎꯗ ꯄꯩꯁꯥ ꯄꯥꯏꯗꯤ ꯄꯥꯏꯖꯗꯦ, ꯑꯗꯨ ꯁ꯭ꯄꯣꯟꯁꯔ ꯇꯧꯅꯤꯡꯕꯒꯤ ꯋꯥꯈꯜꯐꯥꯎꯗꯤ ꯑꯩ ꯂꯩꯖꯩꯌꯦꯕꯀꯣ꯫ ꯃꯥꯅ ꯇꯧꯔꯤꯁꯤ ꯌꯥꯝ ꯐꯩ꯫ ꯏꯁꯣꯔꯒꯤ ꯊꯧꯖꯥꯜꯗꯒꯤ ꯃꯥ ꯆꯥꯎꯈꯠꯄ ꯑꯣꯏꯁꯅꯨ꯫ ꯃꯥꯒꯤ ꯇ꯭ꯔꯦꯠꯇꯨꯗ ꯃꯇꯣꯟ ꯂꯣꯝꯅ ꯌꯧꯕ ꯑꯣꯏꯌꯣ ꯍꯥꯏꯅ ꯑꯩ ꯁꯤꯒꯨꯝꯕ ꯏꯁꯣꯔꯒꯤ ꯃꯐꯝꯗ ꯑꯩ ꯊꯧꯅꯤꯖꯒꯦꯀꯣ꯫ ꯍꯣꯏ, ꯄꯥꯕꯨꯡꯒꯤ ꯋꯥꯍꯩꯁꯤꯡꯁꯦ ꯑꯩꯈꯣꯏꯒꯤ ꯂꯤꯂꯣꯡ ꯆꯥꯖꯤꯡꯗꯒꯤ ꯂꯩꯁꯥꯡꯊꯦꯝ ꯕꯤꯖꯦꯅꯁꯨ ꯇꯥꯔꯒ ꯑꯁꯨꯛꯀꯤ ꯃꯇꯤꯛ ꯅꯨꯡꯉꯥꯏꯔꯝꯒꯅꯤ ꯍꯥꯏꯅ ꯈꯟꯖꯩ, ꯅꯠꯇ꯭ꯔꯥ ꯔꯕꯤ? ꯄꯥꯕꯨꯡ, ꯌꯥꯝ ꯅꯨꯡꯉꯥꯏꯖꯩ ꯉꯁꯤ ꯑꯩꯈꯣꯏꯒꯤ ꯁ꯭ꯇꯨꯗꯤꯑꯣꯗ ꯉꯥꯏꯍꯥꯛ ꯂꯦꯡꯕꯤꯔꯛꯇꯨꯅ ꯁꯉꯥꯏ ꯀ꯭ꯋꯤꯖꯀꯤ ꯋꯤꯅꯔ ꯑꯃ ꯑꯣꯏꯅ ꯑꯩꯈꯣꯏꯒ ꯋꯥꯔꯤ ꯋꯥꯇꯥꯏ ꯉꯥꯏꯍꯥꯛ ꯇꯧꯕ ꯐꯪꯖꯕ꯫ ꯃꯇꯨꯡ ꯇꯥꯔꯛꯄꯗ ꯄꯥꯕꯨꯡꯒꯤ ꯄꯨꯟꯁꯤꯗ ꯅꯨꯡꯉꯥꯏ ꯌꯥꯏꯐꯕꯇ ꯑꯣꯏꯕꯤꯌꯨ ꯍꯥꯏꯖꯕꯒ ꯂꯣꯏꯅꯅ ꯄꯥꯕꯨꯡꯕꯨ ꯑꯃꯨꯛ ꯍꯟꯅ ꯊꯥꯒꯠꯄ ꯐꯣꯡꯗꯣꯛꯆꯔꯤ꯫ ꯌꯥꯝ ꯅꯨꯡꯉꯥꯏꯖꯔꯦ꯫ ꯑꯩꯒꯤ ꯃꯥꯏꯀꯩꯗꯒꯤꯁꯨ ꯊꯥꯒꯠꯄ ꯐꯣꯡꯗꯣꯛꯆꯔꯤ꯫ ꯖꯅꯨꯋꯥꯔꯤ 2020ꯒꯤ ꯂꯛꯀꯤ ꯋꯤꯅꯔ ꯑꯣꯏꯗꯨꯅ ꯂꯩꯁꯥꯡꯊꯦꯝ ꯚꯤꯖꯟꯅ ꯁ꯭ꯄꯣꯟꯁꯔ ꯇꯧꯕ ꯄ꯭ꯔꯥꯏꯖ ꯐꯪꯂꯕ ꯆꯉꯥꯃꯈꯥ ꯃꯩꯁꯅꯥꯝ ꯂꯩꯀꯥꯏꯗꯒꯤ ꯑꯦꯝ ꯕꯨꯙ ꯁꯤꯡꯒ ꯑꯩꯈꯣꯏꯒꯤ ꯃꯤꯍꯨꯠꯁꯤꯡ ꯊꯣꯛꯆꯣꯝ ꯔꯕꯤꯆꯟꯗ꯭ꯔ ꯑꯃꯗꯤ ꯀꯣꯟꯖꯦꯡꯕꯝ ꯅꯤꯔꯃꯂꯥ ꯑꯅꯤꯒ ꯎꯅꯗꯨꯅ ꯋꯥꯔꯤ ꯁꯥꯕ ꯑꯁꯤ ꯇꯥꯃꯤꯟꯅꯈ꯭ꯔꯦ꯫ ꯃꯊꯪꯁꯤ ꯁꯉꯥꯏ ꯀ꯭ꯋꯤꯖ 545ꯁꯨꯕ ꯇꯥꯡꯀꯛꯀꯤ ꯋꯥꯍꯪꯁꯤꯡ ꯑꯗꯨ ꯑꯃꯨꯛ ꯃꯊꯪ ꯃꯊꯪ ꯍꯪꯖꯔꯛꯂꯒꯦ꯫ ꯑꯍꯥꯟꯕ ꯋꯥꯍꯪꯗ, ꯄꯨꯡ ꯀꯔꯝꯕ ꯅꯤꯡꯊꯧꯒꯤ ꯃꯇꯝꯗ ꯄꯨꯊꯣꯛꯈꯤꯕꯒꯦ? ꯍꯥꯟꯅ ꯀꯔꯝ ꯀꯔꯝꯕ ꯁꯥꯒꯤ ꯃꯎꯟꯅ ꯄꯨꯡ ꯇꯤꯡꯕꯗ ꯄꯨꯡ ꯃꯈꯣꯜ ꯊꯣꯛꯈꯤꯗꯕꯒꯦ? ꯋꯥꯍꯪ ꯑꯃꯨꯛ ꯍꯟꯅ ꯅꯤꯡꯁꯤꯡꯖꯒꯦ, ꯄꯨꯡ ꯀꯔꯝꯕ ꯅꯤꯡꯊꯧꯒꯤ ꯃꯇꯝꯗ ꯄꯨꯊꯣꯛꯈꯤꯕꯒꯦ? ꯍꯥꯟꯅ ꯀꯔꯝ ꯀꯔꯝꯕ ꯁꯥꯒꯤ ꯃꯎꯟꯅ ꯄꯨꯡ ꯇꯤꯡꯕꯗ ꯄꯨꯡ ꯃꯈꯣꯜ ꯊꯣꯛꯈꯤꯗꯕꯒꯦ? ꯑꯅꯤꯁꯨꯕ ꯋꯥꯍꯪꯗ, ꯁꯁꯇꯦꯅꯦꯕꯜ ꯗꯤꯕꯂꯞꯃꯦꯟꯠ ꯐꯤ, ꯁꯝꯅ SDF ꯍꯥꯏꯔꯤꯕꯁꯤ ꯀꯟꯇ꯭ꯔꯤ ꯑꯃꯅ ꯑꯇꯣꯞꯄ ꯀꯟꯇ꯭ꯔꯤ ꯑꯍꯨꯝꯒꯤ ꯂꯝꯀꯣꯏꯕ ꯂꯥꯛꯄ, ꯍꯥꯏꯕꯗꯤ ꯇꯨꯔꯤꯁꯁꯤꯡꯗꯒꯤ ꯂꯧꯒꯗꯕ ꯇꯦꯛꯁꯅꯤ꯫ ꯀꯟꯇ꯭ꯔꯤ ꯑꯁꯤ ꯀꯔꯝꯕꯅꯣ? ꯑꯗꯨꯒ ꯇꯦꯛꯁ ꯊꯤꯒꯗꯕꯁꯤꯡ ꯑꯗꯨꯅ ꯀꯔꯝ ꯀꯔꯝꯕ ꯀꯟꯇ꯭ꯔꯤꯗꯒꯤ ꯂꯥꯛꯄ ꯇꯨꯔꯤꯁꯁꯤꯡꯅꯣ? ꯋꯥꯍꯪ ꯑꯁꯤ ꯑꯃꯨꯛ ꯍꯟꯅ ꯅꯤꯡꯁꯤꯡꯖꯒꯦ꯫ ꯁꯁꯇꯦꯅꯦꯕꯜ ꯗꯤꯕꯂꯞꯃꯦꯟꯠ ꯐꯤ, ꯁꯝꯅ SDF ꯍꯥꯏꯔꯤꯕꯁꯤ ꯀꯟꯇ꯭ꯔꯤ ꯑꯃꯅ ꯑꯇꯣꯞꯄ ꯀꯟꯇ꯭ꯔꯤ ꯑꯍꯨꯝꯒꯤ ꯂꯝꯀꯣꯏꯕ ꯂꯥꯛꯄ, ꯍꯥꯏꯕꯗꯤ ꯇꯨꯔꯤꯁꯁꯤꯡꯗꯒꯤ ꯂꯧꯒꯗꯕ ꯇꯦꯛꯁꯅꯤ꯫ ꯀꯟꯇ꯭ꯔꯤ ꯑꯁꯤ ꯀꯔꯝꯕꯅꯣ, ꯑꯗꯨꯒ ꯇꯦꯛꯁ ꯊꯤꯒꯗꯕꯁꯤꯡ ꯑꯗꯨꯅ ꯀꯔꯝ ꯀꯔꯝꯕ ꯀꯟꯇ꯭ꯔꯤꯗꯒꯤ ꯂꯥꯛꯄ ꯇꯨꯔꯤꯁꯁꯤꯡꯅꯣ? ꯍꯪꯖꯔꯤꯕ ꯋꯥꯍꯪꯁꯤꯡ ꯑꯁꯤꯒꯤ ꯄꯥꯎꯈꯨꯝ ꯂꯥꯛꯂꯤꯕ ꯐꯦꯕ꯭ꯔꯨꯋꯥꯔꯤꯒꯤ ꯇꯥꯡ 14 ꯐꯥꯎꯕꯒꯤ ꯃꯅꯨꯡꯗ ꯑꯩꯈꯣꯏꯒꯤ ꯈꯨꯠꯇ ꯌꯧꯍꯟꯕꯤꯔꯛꯎ꯫ ꯄꯥꯎꯈꯨꯝ ꯊꯥꯕꯤꯔꯛꯀꯗꯕ ꯇꯣꯉꯥꯟ ꯇꯣꯉꯥꯟꯕ ꯄꯥꯝꯕꯩꯁꯤꯡ ꯊꯝꯖꯔꯛꯀꯦ꯫ ꯄꯣꯁꯀꯥꯔꯠꯀꯤ ꯈꯨꯠꯊꯥꯡꯗ ꯄꯥꯎꯈꯨꯝꯁꯤꯡ ꯌꯧꯍꯟꯕꯤꯔꯛꯀꯦ ꯍꯥꯏꯔꯒꯅ ꯑꯩꯈꯣꯏꯒꯤ postal address, Station Director, All India Radio, Palace Compound, Imphal 795001꯫ ꯏꯃꯦꯜꯒꯤ ꯈꯨꯠꯊꯥꯡꯗ ꯃꯦꯜ ꯇꯧꯕꯤꯔꯛꯀꯦ ꯍꯥꯏꯔꯒꯅ ꯑꯩꯈꯣꯏꯒꯤ ꯏꯃꯦꯜ ID sangaiquiz@gmail.com, ꯑꯗꯨꯒ ꯐꯦꯁꯕꯨꯛ ꯃꯦꯁꯦꯟꯖꯔꯒꯤ ꯈꯨꯠꯊꯥꯡꯗ ꯏꯟꯕꯣꯛꯁ ꯇꯧꯕꯤꯔꯛꯀꯦ ꯍꯥꯏꯔꯒꯅ ꯑꯩꯈꯣꯏꯒꯤ Facebook page All India Radio Imphal ꯑꯁꯤꯗ ꯇꯧꯕꯤꯔꯛꯎ꯫ ꯑꯗꯨꯒ ꯊꯧꯔꯝ ꯑꯁꯤꯃꯛ ꯑꯀꯥꯁꯕꯥꯅꯤ ꯏꯝꯐꯥꯜꯒꯤ ꯑꯣꯐꯤꯁꯤꯌꯦꯜ ꯌꯨꯇ꯭ꯌꯨꯕ ꯆꯦꯅꯦꯜ AIR ꯏꯝꯐꯥꯜꯗꯁꯨ ꯇꯥꯕ ꯐꯪꯕꯤꯒꯅꯤ꯫ ꯉꯁꯤꯒꯤꯗꯃꯛꯇꯗꯤ ꯁꯉꯥꯏ ꯀ꯭ꯋꯤꯖꯇ ꯁꯔꯨꯛ ꯌꯥꯕꯤꯗꯨꯅ ꯊꯧꯔꯝ ꯑꯁꯤꯕꯨ ꯃꯄꯨꯡ ꯐꯥꯍꯟꯕꯤꯈꯤꯕ ꯑꯃꯗꯤ ꯊꯧꯔꯝ ꯇꯥꯕꯤꯔꯝꯂꯤꯕꯁꯤꯡ ꯇꯧꯕꯤꯃꯜ ꯈꯪꯕ ꯎꯠꯆꯔꯤ, ꯊꯥꯒꯠꯆꯔꯤ, ꯑꯃꯨꯛꯀ ꯍꯟꯅ ꯈꯨꯔꯨꯝꯖꯔꯤ꯫